ꯊꯥꯏꯅ ꯃꯃꯥꯡꯉꯩꯗ ꯃꯆꯥꯅꯨꯄꯤ ꯃꯉꯥ ꯄꯣꯛꯄ ꯃꯇꯩ ꯃꯅꯥꯎ ꯑꯃ ꯂꯩꯔꯝꯃꯤ꯫ ꯃꯆꯥꯁꯤꯡ ꯑꯗꯨꯒꯤ ꯃꯔꯛꯇꯒꯤ ꯃꯆꯥꯅꯨꯄꯤ ꯏꯇꯣꯟ ꯇꯣꯟꯕꯤꯗꯨꯗꯤ ꯃꯌꯥꯝꯒꯤ ꯑꯇꯣꯟ ꯑꯇꯥꯡꯅꯤ ꯍꯥꯏꯗꯨꯅ ꯃꯃꯥ ꯃꯄꯥꯅ ꯂꯨꯅ ꯇꯧꯔꯝꯃꯤ꯫ ꯃꯗꯨꯒꯤꯁꯨ ꯃꯊꯛꯇ ꯑꯇꯣꯟꯕꯤꯗꯨꯗꯤ ꯂꯧꯁꯤꯡ ꯌꯥꯝꯅ ꯁꯤꯡꯕꯤ ꯑꯣꯏꯔꯝꯃꯤ꯫ ꯃꯆꯥꯅꯨꯄꯤ ꯃꯉꯥꯗꯨꯅ ꯄꯨꯡꯀꯛ ꯆꯥꯎꯔꯛꯄ ꯃꯇꯝꯗ ꯃꯈꯣꯏ ꯃꯉꯥꯒꯤ ꯃꯄꯥꯕꯨꯡꯗꯨ ꯃꯈꯣꯏꯕꯨ ꯌꯣꯛꯅꯅꯕ ꯍꯣꯠꯅꯕꯗ ꯁꯨꯃꯟꯕꯗꯒꯤ ꯑꯅꯥꯕ ꯑꯣꯏꯗꯨꯅ ꯁꯤꯈꯤ꯫ ꯃꯄꯨꯔꯣꯏꯕ ꯂꯩꯈꯤꯗ꯭ꯔꯕ ꯃꯇꯨꯡꯗ ꯃꯃꯥ ꯏꯕꯦꯝꯃꯗꯨꯅ ꯃꯈꯣꯏ ꯃꯉꯥꯕꯨ ꯃꯤ ꯑꯣꯏꯅꯅꯕ ꯋꯥꯅ ꯍꯣꯠꯅꯔꯝꯃꯤ꯫ ꯑꯗꯨꯕꯨ ꯃꯃꯥ ꯏꯕꯦꯝꯃ ꯑꯗꯨꯁꯨ ꯋꯥꯅ ꯁꯨ ꯅꯣꯝꯕ ꯑꯃꯗꯤ ꯃꯄꯨꯔꯣꯏꯕꯒꯤ ꯋꯥꯈꯜꯗ ꯑꯅꯥꯕ ꯑꯣꯏꯗꯨꯅ ꯃꯄꯨꯔꯣꯏꯕ ꯂꯩꯈꯤꯗ꯭ꯔꯕ ꯃꯇꯨꯡꯗ ꯏꯀꯨꯏ ꯀꯨꯏꯗꯅ ꯑꯗꯨꯃꯛ ꯇꯥꯏꯕꯪꯄꯥꯟ ꯊꯥꯗꯣꯛꯈꯤ꯫ ꯃꯃꯥ ꯃꯄꯥ ꯑꯅꯤꯃꯛ ꯂꯩꯈꯤꯗ꯭ꯔꯕ ꯃꯇꯨꯡꯗ ꯃꯈꯣꯏ ꯃꯉꯥꯗꯨ ꯃꯃꯥ ꯃꯄꯥꯅ ꯇꯥꯟꯁꯤꯜꯂꯝꯕ ꯃꯌꯥꯝꯗꯨ ꯀꯥꯏ ꯀꯥꯏꯗꯨꯅ ꯆꯥꯕ ꯍꯧꯔꯝꯃꯤ꯫ ꯀꯥꯏꯅ ꯊꯪꯗꯗꯤ ꯃꯈꯣꯏꯅ ꯂꯩꯔꯤꯕ ꯏꯪꯈꯣꯜꯗꯨ ꯈꯛꯇꯪ ꯉꯥꯏꯍꯧꯔꯝꯃꯤ꯫ ꯅꯣꯡꯃ ꯅꯨꯃꯤꯗꯥꯡꯒꯤ ꯃꯇꯝꯗ ꯃꯈꯣꯏ ꯃꯉꯥꯗꯨ ꯆꯥꯕ ꯊꯛꯄ ꯂꯣꯏꯔꯕ ꯃꯇꯨꯡꯗ ꯐꯨꯡꯒꯥ ꯃꯅꯥꯛꯇ ꯐꯝꯗꯨꯅ ꯋꯥꯔꯤ ꯁꯥꯟꯅꯔꯝꯃꯤ꯫ ꯈ꯭ꯋꯥꯏꯒꯤ ꯑꯇꯣꯟꯕꯤꯗꯨꯅ ꯍꯥꯏꯔꯝꯃꯤ, "ꯏꯆꯦ ꯃꯌꯥꯝ, ꯑꯩꯈꯣꯏ ꯃꯉꯥꯅ ꯄꯥꯕ ꯏꯃꯥꯅ ꯊꯝꯂꯝꯕ ꯂꯟ ꯊꯨꯝ ꯃꯌꯥꯝꯁꯦ ꯀꯥꯏ ꯀꯥꯏꯗꯨꯅ ꯆꯥꯔꯛꯄꯗ ꯏꯪꯈꯣꯜꯁꯤ ꯈꯛꯇꯪ ꯉꯥꯏꯍꯧꯔꯦ꯫ ꯑꯗꯨꯅ ꯑꯩꯈꯣꯏ ꯀꯔꯤ ꯀꯔꯤꯅꯣ ꯈꯟꯅꯕ ꯆꯨꯝꯃꯤ꯫" ꯃꯆꯦꯝ ꯑꯍꯜꯅꯁꯨ ꯃꯅꯥꯎꯅꯨꯄꯤꯅ ꯍꯥꯏꯔꯤꯕꯁꯤ ꯑꯆꯨꯝꯕ ꯑꯣꯏꯒꯅꯤ ꯍꯥꯏꯅ ꯈꯜꯂꯝꯃꯤ꯫ ꯃꯔꯝ ꯑꯗꯨꯅ ꯃꯈꯣꯏ ꯃꯉꯥꯗꯨ ꯀꯔꯤꯅ ꯐꯗꯧꯔꯤꯕꯅꯣ ꯍꯥꯏꯗꯨꯅ ꯑꯁꯨꯝ ꯈꯟꯅꯔꯝꯃꯤ꯫ ꯃꯃꯩ ꯊꯪꯗꯗꯤ ꯃꯆꯦꯝ ꯑꯍꯜꯅ ꯍꯥꯏꯔꯝꯃꯤ, "ꯏꯅꯥꯎꯁꯥ, ꯌꯦꯡꯉꯣꯏ, ꯍꯌꯦꯡꯁꯦ ꯑꯌꯨꯛ ꯌꯥꯟꯗꯥ ꯑꯉꯟꯕꯗꯒꯤ ꯍꯧꯔꯒ ꯑꯩꯈꯣꯏ ꯃꯉꯥ ꯊꯪꯅꯕ ꯈꯨꯜꯗ ꯆꯠꯂꯒ ꯃꯤꯒꯤ ꯊꯕꯛ ꯏꯪꯈꯥꯡ ꯁꯨꯕ ꯍꯦꯛꯇꯃꯛ ꯍꯧꯔꯁꯤ꯫" ꯃꯆꯦꯝ ꯑꯍꯜꯅ ꯍꯥꯏꯔꯤꯕꯗꯨ ꯃꯅꯥꯎꯅꯨꯄꯤꯁꯤꯡ ꯑꯗꯨꯅꯁꯨ ꯌꯥꯔꯝꯃꯤ꯫ ꯑꯁꯨꯝꯅ ꯃꯊꯪꯒꯤ ꯑꯌꯨꯛꯇꯒꯤꯗꯤ ꯃꯆꯤꯟ ꯃꯅꯥꯎ ꯃꯉꯥꯗꯨ ꯊꯪꯅꯕ ꯈꯨꯜꯗ ꯆꯠꯇꯨꯅ ꯊꯕꯛ ꯁꯨꯕ ꯂꯥꯛꯂꯝꯃꯤ꯫ ꯂꯥꯏꯕꯛ ꯐꯕ ꯍꯥꯏꯒꯗ꯭ꯔꯥ, ꯊꯪꯅꯕ ꯈꯨꯜꯗꯨꯒꯤ ꯏꯅꯥꯛ ꯌꯥꯝꯅ ꯈꯨꯟꯕ ꯅꯨꯄꯥ ꯑꯃꯒꯤ ꯌꯨꯝꯗ ꯊꯕꯛ ꯁꯨꯖꯒꯦ ꯍꯥꯏꯅ ꯆꯪꯂꯨꯕꯗ, ꯅꯨꯄꯥ ꯑꯗꯨꯅ ꯍꯔꯥꯎ ꯍꯔꯥꯎ ꯊꯕꯛ ꯁꯨꯍꯟꯗꯨꯅ ꯆꯦꯡ ꯆꯥꯛ ꯐꯤꯔꯣꯜꯅꯆꯤꯡꯕ ꯀꯌꯥ ꯃꯔꯨꯝ ꯄꯤꯕꯤꯔꯛꯂꯝꯃꯤ꯫ ꯃꯆꯤꯜ ꯃꯅꯥꯎ ꯃꯉꯥꯗꯨ ꯆꯦꯡ ꯆꯥꯛ ꯐꯤꯔꯣꯜꯅꯆꯤꯡꯕ ꯃꯌꯥꯝꯗꯨ ꯃꯌꯨꯝꯗ ꯄꯨꯗꯨꯅ ꯍꯜꯂꯛꯂꯝꯃꯤ꯫ ꯑꯗꯨꯒ ꯅꯨꯃꯤꯗꯥꯡꯒꯤ ꯆꯥꯛ ꯊꯣꯡꯗꯨꯅ ꯆꯥꯔꯒ ꯅꯨꯃꯤꯗꯥꯡꯗꯨꯃꯗꯤ ꯅꯤꯡꯊꯤꯅ ꯄꯣꯊꯥꯔꯝꯃꯤ꯫ ꯅꯥꯀꯜ ꯑꯃꯔꯣꯝꯗꯅ ꯃꯆꯤꯟ ꯃꯅꯥꯎ ꯃꯉꯥꯅ ꯂꯩꯔꯤꯕ ꯈꯨꯜꯗꯨꯗꯒꯤ ꯌꯥꯝꯅ ꯂꯥꯞꯅ ꯂꯩꯕ ꯆꯦꯡꯉꯩꯊꯦꯜ ꯀꯧꯕ ꯃꯐꯝ ꯑꯃꯗ ꯍꯤꯡꯆꯥꯕꯤ ꯃꯆꯤꯟ ꯃꯅꯥꯎ ꯑꯍꯨꯝꯈꯛ ꯂꯩꯔꯝꯃꯤ꯫ ꯍꯤꯡꯆꯥꯕꯤ ꯑꯍꯜ ꯃꯁꯦꯝ ꯑꯅꯤꯗꯨꯅ ꯅꯨꯡꯇꯤ ꯅꯨꯃꯤꯠ ꯈꯨꯗꯤꯡꯒꯤ ꯁꯥ ꯁꯟ ꯐꯥꯔꯛꯂꯝꯃꯤ, ꯑꯗꯨꯒ ꯃꯈꯣꯏ ꯑꯍꯨꯝꯒꯤ ꯃꯆꯤꯟꯖꯥꯛ ꯍꯦꯛ ꯍꯦꯛ ꯑꯣꯏꯔꯝꯃꯤ꯫ ꯑꯁꯨꯝꯅ ꯃꯇꯝ ꯈꯔ ꯍꯧꯈ꯭ꯔꯦ꯫ ꯃꯈꯣꯏ ꯃꯆꯤꯟ ꯃꯅꯥꯎ ꯃꯉꯥꯅ ꯊꯕꯛ ꯁꯨꯖꯒꯦ ꯍꯥꯏꯅ ꯊꯪꯅꯕ ꯈꯨꯜꯗꯨꯗ ꯆꯠꯄꯗꯨ, ꯈꯨꯜꯗꯨ ꯌꯥꯝꯅ ꯏꯅꯥꯛ ꯈꯨꯟꯕ ꯅꯠꯇꯕꯒ ꯑꯃꯗꯤ ꯌꯨꯝꯊꯣꯡ ꯁꯨꯅ ꯆꯪꯂꯕꯅꯤꯅ ꯀꯥꯏꯅꯊꯪꯗꯗꯤ ꯃꯈꯣꯏꯒꯤ ꯊꯕꯛ ꯁꯨꯕ ꯌꯥꯕ ꯌꯨꯝ ꯑꯃꯠꯇ ꯂꯩꯔꯛꯂꯝꯗꯦ꯫ ꯅꯣꯡꯃꯒꯤ ꯅꯨꯃꯤꯗꯥꯡ ꯑꯃꯗ ꯐꯨꯡꯒꯥ ꯃꯃꯥꯡꯗ ꯃꯈꯣꯏ ꯃꯉꯥꯗꯨ ꯏꯀꯣꯏ ꯀꯣꯏꯅ ꯐꯝꯂꯝꯃꯤ꯫ ꯃꯇꯝ ꯑꯁꯤꯗ ꯃꯁꯦꯝ ꯑꯍꯜꯅ ꯍꯥꯏꯔꯛꯈꯤ, "ꯌꯦꯡꯉꯣꯏ ꯏꯅꯥꯎꯆꯥ, ꯑꯩꯈꯣꯏ ꯃꯉꯥꯅ ꯊꯪꯅꯕ ꯈꯨꯜꯗ ꯊꯕꯛ ꯁꯨꯕꯅꯤ ꯍꯥꯏꯗꯅ ꯆꯠꯂꯤꯕꯁꯦ ꯌꯨꯝꯊꯣꯡ ꯁꯨꯅ ꯆꯪꯂꯦ꯫ ꯊꯕꯛ ꯁꯨꯕ ꯌꯥꯕ ꯌꯨꯝꯕꯨ ꯑꯃꯠꯇ ꯂꯩꯇ꯭ꯔꯦ꯫ ꯑꯗꯨꯅ ꯍꯌꯦꯡꯗꯒꯤꯗꯤ ꯑꯇꯣꯞꯄ ꯑꯔꯥꯞꯄ ꯈꯨꯜ ꯑꯃꯗ ꯑꯣꯏꯅ ꯊꯕꯛ ꯊꯤꯕ ꯍꯦꯛꯇꯃꯛ ꯆꯠꯂꯁꯤ꯫ ꯅꯈꯣꯏꯁꯨ ꯌꯥꯔꯣꯀꯣ?" ꯃꯈꯣꯏ ꯃꯔꯤꯁꯨ ꯃꯁꯦꯝ ꯍꯟꯅ ꯍꯥꯏꯔꯤꯕꯗꯨ ꯌꯥꯔꯝꯃꯤ꯫ ꯃꯊꯪꯒꯤ ꯑꯌꯨꯛꯇ ꯃꯈꯣꯏ ꯃꯉꯥꯗꯨ ꯉꯟꯇꯥ ꯍꯧꯒꯠꯅꯗꯨꯅ ꯆꯥꯛꯉꯟ ꯆꯥꯔꯒ ꯑꯔꯥꯞꯄ ꯃꯐꯝꯗ ꯊꯕꯛ ꯁꯨꯕ ꯆꯠꯂꯝꯃꯤ꯫ ꯃꯇꯧ ꯑꯁꯨꯝꯅ ꯅꯨꯃꯤꯠ ꯃꯔꯤꯅꯤ ꯃꯉꯥꯅꯤ ꯑꯔꯥꯞꯄ ꯈꯨꯜ ꯑꯃꯗ ꯊꯕꯛ ꯁꯨꯕꯅꯤ ꯍꯥꯏꯗꯨꯅ ꯍꯦꯛ ꯍꯦꯛ ꯆꯠꯂꯝꯃꯤ꯫ ꯅꯣꯡꯃꯒꯤ ꯊꯥꯁꯤꯒꯤ ꯅꯨꯃꯤꯗꯥꯡ ꯑꯃꯗ ꯃꯈꯣꯏ ꯃꯉꯥꯒꯤ ꯈꯨꯜꯗꯨꯒꯤ ꯈꯨꯟꯖꯤꯟꯗ ꯂꯩꯕ ꯂꯩꯄꯨꯡ ꯑꯃꯗ ꯂꯥꯏ ꯐꯠꯇꯕ ꯃꯌꯥꯝ ꯈꯨꯟꯗꯤꯟꯅꯔꯝꯃꯤ꯫ ꯃꯥꯒꯤ ꯃꯥꯒꯤ ꯊꯧꯒꯥꯏ ꯀꯌꯥꯃꯔꯨꯝ ꯌꯦꯟꯊꯣꯛꯅꯔꯝꯃꯤ꯫ ꯂꯥꯏ ꯐꯠꯇꯕ ꯃꯌꯥꯝꯗꯨ ꯃꯥꯒꯤ ꯃꯥꯒꯤ ꯊꯧꯗꯥꯡ ꯈꯪꯂꯕ ꯃꯇꯨꯡꯗ ꯃꯐꯝꯗꯨ ꯊꯥꯗꯣꯛꯇꯨꯅ ꯑꯗꯨꯃꯛ ꯆꯠꯅꯈꯤꯔꯝꯃꯤ꯫ ꯂꯥꯏ ꯐꯠꯇꯕ ꯃꯌꯥꯝꯅ ꯍꯦꯛ ꯆꯠꯈꯤꯕꯒꯗꯤ ꯏꯀꯥꯟ ꯀꯥꯟꯅꯗꯅ ꯆꯦꯡꯉꯩꯊꯦꯜꯗ ꯂꯩꯕ ꯍꯤꯡꯆꯥꯕꯤ ꯃꯆꯤꯟ ꯃꯅꯥꯎ ꯑꯍꯨꯝꯗꯨꯁꯨ ꯂꯩꯄꯨꯡ ꯑꯗꯨꯗ ꯋꯥ ꯈꯟꯅꯔꯝꯃꯤ꯫ ꯃꯆꯤꯟ ꯃꯅꯥꯎ ꯑꯍꯨꯝꯒꯤ ꯃꯅꯨꯡꯗ ꯈ꯭ꯋꯥꯏꯒꯤ ꯑꯍꯜꯗꯨꯅ ꯃꯅꯥꯎ ꯑꯅꯤꯗ ꯑꯣꯟꯁꯤꯜꯂꯒ ꯍꯥꯏꯔꯝꯃꯤ, "ꯏꯅꯥꯎ ꯑꯅꯤ, ꯉꯁꯤ ꯍꯥꯏꯕ ꯅꯨꯃꯤꯠꯁꯤꯗꯒꯤ ꯑꯩꯈꯣꯏ ꯑꯩꯈꯣꯏꯅ ꯄꯨꯒꯗꯕ ꯂꯝꯁꯦ ꯌꯦꯟꯊꯣꯛꯂꯁꯤ꯫ ꯏꯅꯥꯎ ꯑꯇꯣꯟꯕꯤ, ꯅꯪꯅ ꯑꯉꯥꯡ ꯏꯑꯣꯏ ꯑꯣꯏꯕꯅꯤꯅ ꯆꯦꯡꯉꯩꯊꯦꯜꯗꯨ ꯅꯪꯅ ꯄꯨꯔꯣ꯫ ꯑꯗꯨꯒ ꯏꯅꯥꯎ ꯌꯥꯏꯃ, ꯅꯪꯅ ꯆꯦꯡꯉꯩꯊꯦꯜꯒꯤ ꯑꯋꯥꯡ ꯄꯥꯡꯕ ꯃꯥꯏꯀꯩꯗꯣ ꯅꯪꯅ ꯄꯨꯔꯣ꯫ ꯑꯗꯨꯒ ꯑꯩꯅ ꯆꯦꯡꯉꯩꯊꯦꯜꯗꯒꯤ ꯃꯈꯥ ꯄꯥꯡꯕ ꯃꯥꯏꯀꯩꯁꯦ ꯑꯩꯅ ꯄꯨꯔꯒꯦ꯫" ꯑꯁꯨꯝꯅ ꯍꯥꯏꯅꯗꯨꯅ ꯃꯈꯣꯏ ꯑꯍꯨꯝꯗꯨ ꯃꯥꯅ ꯃꯥꯅ ꯄꯨꯒꯗꯕ ꯂꯝꯁꯤꯡꯗꯒꯤ ꯑꯐꯪ ꯑꯐꯪꯕ ꯃꯤ, ꯁꯥ ꯉꯥ ꯆꯥꯅꯗꯨꯅ ꯑꯃꯅ ꯑꯃꯒꯤ ꯂꯝꯈꯩ ꯍꯦꯟꯖꯤꯟꯅꯗꯕ ꯍꯥꯏꯅ ꯌꯥꯅꯔꯝꯃꯤ꯫ ꯃꯈꯣꯏ ꯑꯍꯨꯝꯁꯨ ꯂꯝ ꯌꯦꯟꯊꯣꯛꯅꯕ ꯂꯣꯏꯔꯕꯗ ꯃꯥꯒꯤ ꯃꯥꯒꯤ ꯃꯐꯝꯗ ꯂꯣꯏꯅꯃꯛ ꯍꯟꯅꯈ꯭ꯔꯦ꯫ ꯃꯊꯪꯒꯤ ꯅꯨꯃꯤꯠꯇ ꯍꯤꯡꯆꯥꯕꯤ ꯑꯍꯜꯗꯨꯅ ꯎꯖꯥꯎ ꯑꯃꯒꯤ ꯃꯇꯣꯟꯗ ꯂꯦꯞꯇꯨꯅ ꯁꯥ ꯆꯥꯕ ꯌꯥꯕ ꯂꯩꯕ꯭ꯔꯥ ꯍꯥꯏꯅ ꯀꯣꯏꯌꯦꯡ ꯌꯦꯡꯂꯛꯄ ꯃꯇꯝꯗ ꯃꯈꯣꯏ ꯂꯩꯁꯥꯕꯤ ꯃꯆꯤꯟ ꯃꯅꯥꯎ ꯃꯉꯥꯅ ꯊꯕꯛ ꯁꯨꯕ ꯆꯠꯄꯗꯨ ꯎꯔꯝꯃꯤ꯫ ꯃꯈꯣꯏ ꯃꯉꯥꯕꯨ ꯎꯕ ꯃꯇꯝꯗ ꯍꯤꯡꯆꯥꯕꯤꯗꯨꯗꯤ ꯃꯇꯤꯟ ꯆꯨꯝꯂꯝꯃꯤ, ꯃꯊꯟꯇ ꯍꯥꯏꯖꯔꯝꯃꯤ, "ꯏꯁ, ꯃꯈꯣꯏ ꯃꯉꯥꯁꯤꯗꯤ ꯑꯣꯟꯊꯣꯛꯅ ꯍꯥꯎꯈ꯭ꯔꯅꯤꯗ꯫ ꯀꯥꯟꯅꯗꯦ꯫ ꯑꯩ ꯃꯈꯣꯏ ꯃꯉꯥꯁꯤꯅ ꯆꯠꯂꯤꯕꯁꯤꯒꯤ ꯃꯇꯨꯡ ꯏꯜꯂꯒꯦ꯫ ꯑꯗꯨꯒ ꯇꯥꯏꯕꯪ ꯃꯤ ꯁꯥꯗꯨꯅ ꯃꯈꯣꯏ ꯃꯉꯥꯁꯤꯕꯨ ꯆꯥꯊꯣꯛꯄ ꯍꯥꯏꯕꯗꯨꯅꯤ꯫" ꯑꯁꯨꯝꯅ ꯈꯟꯗꯨꯅ ꯍꯤꯡꯆꯥꯕꯤ ꯑꯍꯜꯗꯨ ꯂꯩꯁꯥꯕꯤ ꯃꯉꯥꯅ ꯆꯠꯂꯤꯕꯗꯨꯒꯤ ꯃꯇꯨꯡꯗ ꯂꯥꯞꯇꯛꯅ ꯏꯟꯅꯔꯝꯃꯤ꯫ ꯃꯈꯣꯏ ꯃꯉꯥꯁꯨ ꯊꯕꯛ ꯁꯨꯕ ꯂꯣꯏꯔꯕ ꯃꯇꯨꯡ ꯃꯌꯨꯝꯗ ꯑꯃꯨꯛ ꯍꯜꯂꯛꯂꯝꯃꯤ꯫ ꯃꯈꯣꯏ ꯃꯉꯥꯅ ꯃꯌꯨꯝꯒꯤ ꯀꯣꯟꯊꯣꯡ ꯃꯌꯥ ꯌꯧꯁꯤꯜꯂꯛꯄ ꯃꯇꯝꯗꯗꯤ ꯃꯈꯣꯏꯒꯤ ꯀꯣꯟꯊꯣꯡ ꯃꯄꯥ ꯑꯗꯨꯗ ꯑꯉꯥꯡ ꯃꯆꯥ ꯑꯃꯈꯛ ꯇꯥꯔꯒ ꯂꯩꯔꯝꯃꯤ꯫ ꯑꯉꯥꯡꯗꯨ ꯍꯤꯛꯅ ꯍꯤꯛꯅ ꯀꯞꯂꯝꯃꯤ꯫ ꯃꯈꯣꯏ ꯃꯉꯥꯗꯨ ꯉꯛꯅ ꯊꯪꯅꯕꯒꯤ ꯃꯆꯦ ꯃꯅꯦꯝ ꯀꯌꯥꯗ ꯑꯉꯥꯡꯗꯨ ꯃꯈꯣꯏꯒꯤꯔꯥ ꯍꯥꯏꯗꯨꯅ ꯆꯠ ꯆꯠꯇꯨꯅ ꯍꯪꯂꯝꯃꯤ꯫ ꯑꯗꯨꯕꯨ ꯀꯅꯥꯃꯠꯇꯅ ꯑꯉꯥꯡꯗꯨ ꯃꯈꯣꯏꯒꯤꯅꯤ ꯍꯥꯏꯅ ꯍꯥꯏꯔꯛꯂꯝꯗꯦ꯫ ꯑꯁꯦꯡꯕꯗꯤ ꯑꯉꯥꯡꯗꯨ ꯍꯤꯡꯆꯥꯕꯤ ꯑꯍꯜꯗꯨꯅ ꯃꯈꯣꯏꯒꯤ ꯃꯇꯨꯡ ꯏꯜꯂꯛꯇꯨꯅ ꯃꯈꯣꯏꯒꯤ ꯊꯣꯡꯒꯥꯜ ꯃꯄꯥꯗꯨꯗ ꯑꯉꯥꯡ ꯁꯥꯔꯒ ꯀꯞꯂꯒ ꯂꯩꯕ ꯑꯣꯏꯔꯝꯃꯤ꯫ ꯃꯈꯣꯏ ꯃꯉꯥꯅ ꯌꯨꯝꯊꯪꯅꯕꯁꯤꯡꯗ ꯑꯉꯥꯡ ꯃꯥꯡꯕ꯭ꯔꯥ ꯍꯥꯏꯅ ꯍꯪꯕꯗꯁꯨ ꯀꯅꯥꯃꯠꯇ ꯃꯥꯡꯗꯦ ꯍꯥꯏꯔꯛꯄꯗꯒꯤ ꯃꯆꯦꯝ ꯑꯍꯜ ꯑꯗꯨꯅ ꯑꯉꯥꯡꯗꯨ ꯄꯝꯈꯠꯂꯝꯃꯤ꯫ ꯑꯗꯨꯒ ꯃꯅꯥꯎ ꯃꯔꯤꯗ ꯑꯁꯨꯝꯅ ꯍꯥꯏꯔꯝꯃꯤ, "ꯏꯅꯥꯎꯁꯥ, ꯑꯉꯥꯡꯁꯤꯒꯤ ꯃꯔꯤ ꯃꯈꯣꯡ ꯀꯔꯤꯃꯠꯇ ꯈꯪꯗ꯭ꯔꯦ꯫ ꯑꯗꯨꯅ ꯃꯥꯒꯤ ꯃꯔꯤ ꯃꯈꯣꯡ ꯈꯪꯗ꯭ꯔꯤꯕ ꯐꯥꯎꯕꯗꯤ ꯑꯩꯈꯣꯏꯒ ꯄꯨꯟꯅ ꯍꯦꯛꯇꯃꯛ ꯂꯩꯔꯁꯤ꯫" ꯃꯅꯥꯎꯅꯨꯄꯤ ꯃꯔꯤꯁꯨ ꯃꯆꯦꯝ ꯍꯟꯅ ꯍꯥꯏꯔꯤꯕꯗꯨ ꯌꯥꯔꯝꯃꯤ꯫ ꯑꯗꯨꯅ ꯑꯉꯥꯡꯗꯨ ꯄꯝꯗꯨꯅ ꯃꯈꯣꯏꯒꯤ ꯃꯌꯨꯝꯂꯣꯝꯗ ꯆꯪꯂꯛꯂꯝꯃꯤ꯫ ꯑꯗꯨꯒ ꯅꯨꯃꯤꯗꯥꯡꯒꯤ ꯆꯥꯛ ꯊꯣꯡꯂꯕ ꯃꯇꯨꯡ ꯃꯈꯣꯏ ꯃꯉꯥꯗꯨ ꯆꯥꯛ ꯆꯥꯊꯣꯛꯂꯝꯃꯤ꯫ ꯍꯤꯡꯆꯥꯕꯤꯅ ꯑꯣꯟꯕ ꯑꯉꯥꯡꯗꯨꯁꯨ ꯄꯥꯛꯅ ꯀꯞꯇꯦ꯫ ꯃꯈꯣꯏ ꯃꯆꯤꯟ ꯃꯅꯥꯎ ꯃꯉꯥꯅ ꯂꯥꯛꯅ ꯈꯣꯠꯅ ꯁꯥꯟꯅꯕꯗꯨꯗ ꯅꯣꯛꯐꯦꯠ ꯅꯣꯛꯐꯦꯠ ꯇꯧꯗꯨꯅ ꯂꯩ꯫ ꯃꯈꯣꯏ ꯃꯉꯥꯗꯨꯗꯤ ꯑꯉꯥꯡꯗꯨꯒꯤ ꯃꯇꯧꯗꯨꯗ ꯄꯨꯝꯁꯨꯝ ꯁꯨꯝꯍꯠꯈ꯭ꯔꯦ꯫ ꯑꯗꯨꯅ ꯃꯈꯣꯏ ꯃꯉꯥꯗꯨꯗꯤ ꯇꯨꯝꯕ ꯆꯪꯕ ꯀꯥꯎꯕ ꯃꯈꯩ ꯑꯉꯥꯡꯗꯨ ꯑꯗꯨꯃꯛ ꯂꯛꯅꯔꯒ ꯂꯩꯔꯝꯃꯤ꯫ ꯊꯦꯡꯖꯤꯜꯂꯛꯂꯕ ꯃꯇꯝꯗ ꯑꯉꯥꯡꯗꯨ ꯋꯥꯗꯨꯅ ꯇꯨꯝꯊꯈꯤꯕꯗꯒꯤ ꯃꯈꯣꯏ ꯃꯉꯥꯁꯨ ꯃꯥꯒꯤ ꯃꯥꯒꯤ ꯐꯃꯨꯡꯗ ꯆꯪꯅꯔꯒ ꯇꯨꯝꯅꯈ꯭ꯔꯦ꯫ ꯃꯊꯪꯒꯤ ꯑꯌꯨꯛꯇ ꯃꯆꯦꯝ ꯑꯍꯜꯗꯨꯅ ꯃꯅꯥꯎꯅꯨꯄꯤ ꯌꯥꯏꯃꯗ ꯑꯁꯨꯝꯅ ꯍꯥꯏꯔꯝꯃꯤ, "ꯏꯆꯦꯒꯤ ꯌꯥꯏꯃ, ꯉꯁꯤꯗꯤ ꯅꯍꯥꯛ ꯑꯉꯥꯡꯁꯤꯒ ꯂꯣꯏꯅꯅ ꯌꯨꯝꯁꯤ ꯁꯪꯂꯝꯃꯨ꯫ ꯑꯩꯈꯣꯏꯅ ꯍꯜꯋꯥꯏꯔꯛꯇ꯭ꯔꯤꯉꯩꯗ ꯅꯨꯃꯤꯗꯥꯡꯒꯤ ꯆꯥꯛꯂꯦꯟꯁꯨ ꯊꯣꯡꯗꯣꯛꯂꯝꯃꯨꯀꯣ꯫" ꯃꯁꯤꯗꯒꯤ ꯌꯥꯏꯃꯗꯨ ꯍꯔꯥꯎꯅ ꯌꯥꯗꯨꯅ ꯃꯆꯤꯟ ꯃꯅꯥꯎ ꯃꯔꯤꯗꯨ ꯊꯕꯛ ꯁꯨꯕꯅꯤ ꯍꯥꯏꯗꯨꯅ ꯆꯠꯈ꯭ꯔꯦ꯫ ꯃꯈꯣꯏꯅ ꯆꯠꯈ꯭ꯔꯕ ꯃꯇꯨꯡꯗ ꯌꯥꯏꯃ ꯑꯗꯨꯁꯨ ꯏꯃꯨꯡ ꯃꯅꯨꯡꯒꯤ ꯊꯕꯛꯁꯤꯡ ꯂꯣꯏꯁꯤꯜꯂꯝꯃꯤ꯫ ꯃꯗꯨ ꯇꯧꯕ ꯂꯣꯏꯔꯒ ꯁꯨꯃꯥꯡꯗ ꯄꯩꯔꯒ ꯂꯩꯔꯤꯕ ꯁꯤꯡꯁꯤꯡꯗꯨ ꯈꯥꯏꯗꯣꯛꯂꯝꯃꯤ꯫ ꯅꯨꯃꯤꯠ ꯈꯔ ꯂꯩꯊꯔꯛꯄ ꯃꯇꯝꯗ ꯃꯅꯥꯎꯅꯨꯄꯤ ꯌꯥꯏꯃꯗꯨꯅ ꯅꯨꯃꯤꯗꯥꯡꯒꯤ ꯆꯥꯛ ꯊꯣꯡꯕ ꯂꯣꯏꯁꯤꯜꯂꯝꯃꯤ꯫ ꯃꯗꯨ ꯂꯣꯏꯔꯒ ꯑꯃꯨꯛ ꯃꯈꯣꯏ ꯃꯉꯥꯒꯤ ꯆꯥꯛꯇꯨ ꯅꯤꯡꯊꯤꯅ ꯊꯤꯗꯣꯛꯂꯝꯃꯤ꯫ ꯁꯃꯨꯛꯇ ꯀꯨꯞꯁꯤꯜꯂꯒ ꯊꯝꯂꯝꯃꯤ꯫ ꯑꯗꯨꯒ ꯑꯃꯨꯛ ꯍꯟꯅ ꯁꯤꯡ ꯃꯈꯥ ꯇꯥꯅ ꯈꯥꯏꯗꯣꯛꯅꯕ ꯍꯣꯠꯅꯔꯝꯃꯤ꯫ ꯑꯗꯨꯕꯨ ꯃꯇꯝꯗꯨꯗ ꯍꯤꯡꯆꯥꯕꯤ ꯑꯗꯨꯁꯨ ꯑꯔꯥꯝ ꯈꯧꯔꯥꯡꯕ ꯐꯥꯎꯔꯛꯈꯤ꯫ ꯃꯔꯝ ꯑꯗꯨꯅ ꯃꯅꯥꯎꯅꯨꯄꯤ ꯌꯥꯏꯃꯅ ꯁꯤꯡ ꯈꯥꯏꯔꯤꯕꯗꯨ ꯃꯤꯇ꯭ꯔꯪ ꯇꯧꯔꯒ ꯇꯨꯝꯅꯤꯡꯍꯜꯂꯝꯃꯤ꯫ ꯃꯅꯥꯎꯅꯨꯄꯤ ꯌꯥꯏꯃ ꯑꯗꯨꯁꯨ ꯈꯪꯇꯨꯝ ꯇꯨꯝꯅꯤꯡꯂꯛꯇꯨꯅ ꯍꯀꯥꯝ ꯋꯥ ꯋꯥ ꯆꯜꯂꯒ ꯏꯃꯨꯡꯗ ꯇꯨꯝꯕ ꯆꯪꯈ꯭ꯔꯦ꯫ ꯃꯅꯥꯎꯅꯨꯄꯤ ꯌꯥꯏꯃꯗꯨꯅ ꯇꯨꯝꯕ ꯍꯦꯛ ꯆꯪꯈꯤꯕꯒꯗꯤ ꯍꯤꯡꯆꯥꯕꯤꯗꯨ ꯋꯥꯈꯜꯗ ꯈꯜꯂꯤ, "ꯀꯥꯟꯅꯗꯦ꯫ ꯃꯁꯤꯒꯤ ꯅꯨꯄꯤꯁꯤꯅ ꯇꯨꯝꯂꯤꯉꯩꯁꯤꯗ ꯃꯈꯣꯏꯒꯤ ꯆꯥꯛ ꯏꯟꯁꯥꯡꯗꯣ ꯑꯩ ꯂꯣꯏꯅꯃꯛ ꯆꯥꯊꯣꯛꯂꯒꯦ꯫" ꯍꯤꯡꯆꯥꯕꯤꯗꯨ ꯑꯉꯥꯡ ꯑꯣꯏꯔꯝꯕꯗꯒꯤ ꯃꯥꯒꯤ ꯍꯥꯟꯅꯒꯤ ꯍꯤꯡꯆꯥꯕꯤꯒꯤ ꯁꯛꯐꯝꯗ ꯍꯟꯖꯤꯜꯂꯛꯂꯝꯃꯤ꯫ ꯃꯆꯤꯟ ꯃꯅꯥꯎ ꯃꯉꯥꯒꯤ ꯀꯨꯞꯇꯨꯅ ꯊꯝꯂꯤꯕ ꯆꯥꯛ ꯏꯟꯁꯥꯡꯁꯤꯡꯗꯨ ꯂꯣꯏꯅꯃꯛ ꯆꯥꯊꯣꯛꯂꯝꯃꯤ꯫ ꯆꯥꯛ ꯏꯟꯁꯥꯡꯁꯤꯡꯗꯨ ꯂꯣꯏꯅ ꯆꯥꯕ ꯂꯣꯏꯔꯕ ꯃꯇꯨꯡꯗ ꯑꯃꯨꯛ ꯍꯤꯡꯆꯥꯕꯤꯗꯨꯅ ꯑꯉꯥꯡ ꯑꯣꯜꯂꯒ ꯂꯩꯈꯤ꯫ ꯉꯥꯏꯍꯥꯛꯀꯤ ꯃꯇꯨꯡꯗꯗꯤ ꯅꯨꯃꯤꯗꯥꯡ ꯋꯥꯏꯔꯝ ꯑꯣꯏꯁꯤꯜꯂꯛꯄꯗꯨꯗ ꯃꯆꯤꯟ ꯃꯅꯥꯎ ꯃꯔꯤꯃꯛꯁꯨ ꯍꯜꯂꯛꯂꯝꯃꯤ꯫ ꯃꯆꯦꯝ ꯑꯍꯜꯗꯨꯅ ꯃꯅꯥꯎꯅꯨꯄꯤ ꯌꯥꯏꯃꯗꯨ ꯀꯧꯔꯛꯂꯝꯃꯤ꯫ ꯃꯆꯦꯝꯅ ꯀꯧꯔꯛꯄꯗꯨꯗ ꯇꯨꯝꯂꯒ ꯂꯩꯔꯝꯕꯤ ꯃꯅꯥꯎꯅꯨꯄꯤ ꯌꯥꯏꯃ ꯑꯗꯨꯁꯨ ꯃꯤꯀꯞ ꯊꯣꯔꯛꯂꯝꯃꯤ, ꯃꯄꯥꯟꯗ ꯊꯣꯔꯛꯂꯝꯃꯤ꯫ ꯃꯅꯥꯎꯅꯨꯄꯤ ꯌꯥꯏꯃꯅ ꯍꯀꯥꯝ ꯆꯜꯂꯒ ꯊꯣꯔꯛꯄꯗꯨ ꯎꯕꯗꯨꯗ ꯃꯆꯦꯝ ꯑꯍꯜꯅ ꯍꯥꯏ, "ꯍꯩꯃꯥ, ꯅꯪꯕꯨ ꯑꯃꯨꯛ ꯇꯨꯝꯂꯨꯔꯕ꯭ꯔꯣ? ꯑꯗꯣ ꯆꯥꯛꯀꯥꯗꯤ ꯊꯣꯡꯕ ꯂꯣꯏꯔꯕ꯭ꯔꯣ?" "ꯍꯣꯏ, ꯂꯣꯏꯔꯦ ꯏꯆꯦ꯫ ꯊꯤꯗꯣꯛꯂꯒ ꯀꯨꯞꯂꯒ ꯊꯝꯂꯕꯅꯦ꯫" "ꯑꯣ, ꯐꯔꯦ ꯐꯔꯦ, ꯑꯩꯈꯣꯏꯁꯨ ꯋꯥꯕꯅ ꯂꯣꯏꯔꯦ, ꯆꯥꯊꯣꯛꯂꯨꯔꯁꯤ꯫" ꯑꯁꯨꯝꯅ ꯍꯥꯏꯗꯨꯅ ꯃꯆꯤꯟ ꯃꯅꯥꯎ ꯃꯉꯥꯗꯨ ꯄꯔꯦꯡ ꯁꯥꯅ ꯆꯥꯛꯈꯨꯝꯗ ꯆꯪꯂꯛꯂꯝꯃꯤ꯫ ꯃꯥꯒꯤ ꯃꯥꯒꯤ ꯆꯥꯛꯂꯨꯛꯇꯨ ꯍꯥꯡꯗꯣꯛꯅꯔꯝꯃꯤ꯫ ꯑꯗꯨꯕꯨ ꯃꯇꯝꯗꯨꯗ ꯄꯨꯈꯝ ꯇꯦꯡꯀꯣꯠꯇꯗꯤ ꯀꯔꯤꯃꯠꯇ ꯌꯥꯎꯔꯝꯗ꯭ꯔꯦ꯫ ꯃꯗꯨ ꯎꯕ ꯃꯇꯝꯗ ꯃꯅꯥꯎꯅꯨꯄꯤ ꯌꯥꯏꯃꯗꯨꯗꯤ ꯌꯥꯝꯅ ꯉꯛꯅ ꯍꯥꯏꯔꯝꯃꯤ, "ꯑꯦ, ꯀꯔꯤ ꯃꯇꯧꯅꯣ? ꯉꯥꯏꯍꯥꯛꯀꯤ ꯃꯃꯥꯡꯗ ꯄꯨꯈꯝꯗ ꯂꯣꯏꯅ ꯊꯤꯗꯣꯛꯂꯒ ꯊꯝꯂꯝꯂꯕꯅꯤ꯫ ꯀꯅꯥꯅ ꯆꯥꯊꯣꯛꯈ꯭ꯔꯕꯅꯣ ꯇꯧꯔꯤꯕꯁꯤꯗꯤ?" ꯌꯥꯏꯃꯗꯨ ꯏꯉꯛ ꯉꯛꯅ ꯃꯀꯣꯛ ꯍꯣꯠꯇꯨꯅ ꯂꯩꯔꯝꯃꯤ꯫ ꯃꯁꯦꯝ ꯑꯍꯜꯅ ꯃꯅꯥꯎ ꯌꯥꯏꯃꯗ ꯃꯁꯤ ꯌꯥꯏꯃꯅ ꯇꯨꯝꯂꯤꯉꯩꯗ ꯀꯅꯥꯒꯨꯝꯕ ꯑꯃ ꯂꯥꯛꯂꯒ ꯁꯣꯏꯗꯅꯃꯛ ꯃꯊꯦꯜ ꯂꯨꯀꯣꯏ ꯃꯌꯥꯝꯗꯨ ꯄꯨꯈꯤꯕ ꯑꯣꯏꯔꯤꯅꯤ, ꯉꯁꯤꯒꯤꯗꯤ ꯏꯁꯤꯡ ꯊꯛꯂꯒ ꯈꯥꯡꯂꯁꯤ ꯍꯥꯏꯔꯝꯃꯤ꯫ ꯃꯅꯥꯎꯅꯨꯄꯤ ꯃꯌꯥꯝꯗꯨꯁꯨ ꯃꯁꯦꯝ ꯑꯍꯜꯅ ꯍꯥꯏꯔꯤꯕꯗꯨ ꯌꯥꯔꯝꯃꯤ꯫ ꯃꯊꯪꯒꯤ ꯑꯌꯨꯛꯇ ꯃꯅꯥꯎꯅꯨꯄꯤ ꯑꯍꯨꯝꯁꯨꯕꯤꯗꯨꯅ ꯆꯥꯛꯉꯟ ꯊꯣꯡꯗꯨꯅ ꯆꯥꯔꯝꯃꯤ꯫ ꯃꯇꯝ ꯑꯗꯨꯗ ꯃꯁꯦꯝ ꯑꯍꯜꯅ ꯃꯅꯥꯎꯅꯨꯄꯤ ꯑꯍꯨꯝꯁꯨꯕꯤꯗꯨꯗ ꯍꯥꯏꯔꯝꯃꯤ, "ꯏꯅꯥꯎ, ꯉꯁꯤꯗꯤ ꯅꯪꯅ ꯑꯃꯨꯛ ꯌꯨꯝꯁꯦ ꯁꯪꯂꯝꯃꯨ꯫ ꯑꯩꯈꯣꯏ ꯃꯌꯥꯝ ꯊꯕꯛ ꯁꯨꯕ ꯆꯠꯂꯨꯈꯤꯒꯦ꯫" ꯃꯁꯦꯝ ꯑꯍꯜꯅ ꯍꯥꯏꯔꯤꯕꯗꯨ ꯃꯅꯥꯎꯅꯨꯄꯤ ꯑꯍꯨꯝꯁꯨꯕꯤ ꯑꯗꯨꯅꯁꯨ ꯌꯥꯔꯝꯃꯤ꯫ ꯑꯗꯨꯅ ꯃꯆꯤꯟ ꯃꯅꯥꯎ ꯃꯔꯤꯗꯨ ꯊꯕꯛ ꯁꯨꯕ ꯆꯠꯈ꯭ꯔꯦ꯫ ꯃꯈꯣꯏꯅ ꯆꯠꯈ꯭ꯔꯕꯗ ꯃꯅꯥꯎꯅꯨꯄꯤ ꯑꯍꯨꯝꯁꯨꯕꯤꯗꯨꯗꯤ ꯏꯃꯨꯡ ꯃꯅꯨꯡꯒꯤ ꯊꯕꯛ ꯀꯌꯥꯃꯔꯨꯝ ꯂꯣꯏꯁꯤꯜꯂꯝꯃꯤ꯫ ꯃꯗꯨ ꯍꯦꯛ ꯂꯣꯏꯕꯒ ꯍꯤꯡꯆꯥꯕꯤꯅ ꯑꯣꯟꯕ ꯑꯉꯥꯡꯗꯨ ꯂꯛꯅꯗꯨꯅ ꯑꯁꯨꯝ ꯂꯩꯔꯝꯃꯤ꯫ ꯅꯨꯃꯤꯠ ꯂꯩꯊꯈ꯭ꯔꯕ ꯃꯇꯨꯡꯗ ꯆꯥꯛ ꯏꯁꯤꯡ ꯊꯣꯡꯂꯝꯃꯤ꯫ ꯑꯍꯨꯝꯁꯨꯕꯤꯗꯨꯁꯨ ꯆꯥꯛ ꯊꯣꯡꯕ ꯂꯣꯏꯔꯕꯗ ꯃꯥꯒꯤ ꯃꯥꯒꯤ ꯄꯨꯈꯝꯗ ꯅꯤꯡꯊꯤꯅ ꯊꯤꯗꯣꯛꯇꯨꯅ ꯁꯃꯨꯛꯇ ꯀꯨꯞꯁꯤꯜꯂꯒ ꯊꯝꯂꯝꯃꯤ꯫ ꯃꯗꯨ ꯂꯣꯏꯔꯒ ꯃꯍꯥꯛ ꯁꯨꯃꯥꯡꯗ ꯊꯣꯛꯂꯛꯇꯨꯅ ꯁꯤꯡ ꯈꯥꯏꯔꯝꯃꯤ꯫ ꯃꯇꯝ ꯑꯗꯨꯗ ꯍꯤꯡꯆꯥꯕꯤꯗꯨꯅ ꯂꯥꯏꯋꯥ ꯇꯧꯔꯒ ꯑꯍꯨꯝꯁꯨꯕꯤꯗꯨꯁꯨ ꯈꯪꯇꯨꯝ ꯇꯨꯝꯅꯤꯡꯍꯜꯂꯝꯃꯤ꯫ ꯑꯍꯨꯝꯁꯨꯕꯤꯗꯨꯁꯨ ꯈꯪꯇꯨꯝ ꯇꯨꯝꯅꯤꯡꯂꯛꯄꯗꯒꯤ ꯍꯀꯥꯝ ꯋꯥ ꯋꯥ ꯆꯜꯂꯒ ꯏꯃꯨꯡꯗ ꯇꯨꯝꯕ ꯆꯪꯈ꯭ꯔꯦ꯫ ꯃꯍꯥꯛꯅ ꯍꯦꯛ ꯇꯨꯝꯕ ꯆꯪꯈꯤꯕꯒꯗꯤ ꯑꯉꯥꯡ ꯑꯣꯜꯂꯒ ꯂꯩꯔꯝꯕꯤ ꯍꯤꯡꯆꯥꯕꯤꯗꯨ ꯃꯥꯒꯤ ꯍꯥꯟꯅꯒꯤ ꯁꯛꯐꯝꯗ ꯍꯟꯖꯤꯜꯂꯛꯂꯝꯃꯤ꯫ ꯆꯥꯛꯈꯨꯝꯗ ꯆꯪꯂꯒ ꯁꯃꯨꯛꯇ ꯀꯨꯞꯂꯤꯕ ꯆꯥꯛ ꯏꯟꯁꯥꯡꯁꯤꯡꯗꯨ ꯂꯣꯏꯅꯃꯛ ꯆꯥꯊꯣꯛꯈ꯭ꯔꯦ꯫ ꯑꯗꯨꯒ ꯑꯃꯨꯛ ꯊꯣꯔꯛꯇꯨꯅ ꯑꯉꯥꯡ ꯁꯥꯔꯒ ꯂꯩꯈ꯭ꯔꯦ꯫ ꯉꯥꯏꯍꯥꯛꯀꯤ ꯃꯇꯨꯡꯗ ꯅꯨꯃꯤꯗꯥꯡ ꯋꯥꯏꯔꯝ ꯑꯣꯏꯁꯤꯜꯂꯛꯄꯗꯒꯤ ꯊꯕꯛ ꯁꯨꯕ ꯆꯠꯂꯨꯕ ꯃꯈꯣꯏ ꯃꯔꯤꯁꯨ ꯍꯜꯂꯛꯂꯝꯃꯤ꯫ ꯃꯁꯦꯝ ꯑꯍꯜꯅ ꯁꯨꯃꯥꯡꯗ ꯂꯦꯞꯇꯨꯅ "ꯏꯅꯥꯎ, ꯏꯅꯥꯎ" ꯍꯥꯏꯗꯨꯅ ꯀꯧꯔꯝꯃꯤ꯫ ꯃꯁꯦꯝꯅ ꯀꯧꯕ ꯇꯥꯕꯗ ꯇꯨꯝꯂꯝꯕ ꯃꯅꯥꯎꯅꯨꯄꯤ ꯑꯗꯨꯁꯨ ꯃꯤꯠꯀꯞ ꯊꯣꯔꯛꯇꯨꯅ ꯃꯄꯥꯟꯗ ꯊꯣꯔꯛꯈꯤ꯫ ꯃꯅꯥꯎꯅꯨꯄꯤ ꯑꯍꯨꯝꯁꯨꯕꯤꯗꯨꯅ ꯍꯀꯥꯝ ꯆꯜꯂꯒ ꯊꯣꯔꯛꯂꯝꯃꯤ꯫ ꯃꯗꯨ ꯎꯕ ꯃꯇꯝꯗ ꯃꯁꯦꯝ ꯑꯍꯜꯗꯨꯅ ꯅꯨꯃꯤꯗꯥꯡ ꯋꯥꯏꯔꯝꯒꯤ ꯃꯇꯝ ꯑꯁꯤꯗ ꯀꯔꯤꯒꯤ ꯇꯨꯝꯁꯤꯜꯂꯤꯕꯅꯣ ꯍꯥꯏꯗꯨꯅ ꯇꯞꯅ ꯃꯅꯥꯎꯅꯨꯄꯤ ꯑꯗꯨꯗ ꯆꯩꯕꯣꯏ ꯀꯔꯤꯕꯣꯏ ꯉꯥꯡꯂꯝꯃꯤ꯫ ꯑꯗꯨꯒ ꯅꯨꯃꯤꯗꯥꯡꯒꯤ ꯆꯥꯛ ꯊꯣꯡꯂꯕ꯭ꯔꯥ ꯍꯥꯏꯅꯁꯨ ꯍꯪꯂꯝꯃꯤ꯫ ꯃꯅꯥꯎꯅꯨꯄꯤ ꯑꯍꯨꯝꯁꯨꯕꯤꯗꯨꯅꯁꯨ ꯍꯣꯏ ꯍꯥꯏꯔꯝꯃꯤ꯫ ꯆꯥꯛ ꯑꯦꯟꯁꯥꯡ ꯊꯣꯡꯕ ꯂꯣꯏꯔꯒ ꯊꯤꯔꯒ ꯂꯩꯔꯦ ꯇꯥꯕꯗ ꯃꯈꯣꯏ ꯃꯌꯥꯝꯗꯨ ꯄꯨꯂꯞ ꯆꯥꯛꯈꯨꯝꯗ ꯆꯥꯊꯣꯛꯂꯨꯔꯁꯤ ꯍꯥꯏꯗꯨꯅ ꯆꯪꯂꯛꯂꯝꯃꯤ꯫ ꯑꯗꯨꯕꯨ ꯉꯔꯥꯡꯒꯤ ꯃꯇꯧꯒꯨꯝ ꯆꯥꯛꯂꯨꯛꯇꯨ ꯍꯦꯛ ꯍꯥꯡꯗꯣꯛꯂꯨꯕ ꯃꯇꯝꯗꯗꯤ ꯀꯔꯤꯃꯠꯇ ꯌꯥꯎꯔꯝꯗ꯭ꯔꯦ꯫ ꯃꯇꯧ ꯑꯗꯨꯗ ꯑꯍꯨꯝꯁꯨꯕꯤ ꯑꯗꯨꯁꯨ ꯌꯥꯝꯅ ꯉꯛꯅ ꯃꯀꯣꯛ ꯍꯣꯠꯂꯒ ꯍꯥꯏꯔꯝꯃꯤ, "ꯑꯦ, ꯑꯩꯕꯨ ꯉꯁꯥꯏꯗ ꯄꯨꯈꯝ ꯇꯦꯡꯀꯣꯠꯇ ꯈꯨꯗꯤꯡꯃꯛ ꯂꯣꯏꯅ ꯆꯥꯛ ꯑꯦꯟꯁꯥꯡ ꯍꯥꯞꯂꯒ ꯀꯨꯞꯂꯝꯕꯅꯤꯗ꯫" ꯃꯅꯥꯎꯅꯨꯄꯤ ꯑꯗꯨꯅ ꯏꯄꯥ ꯄꯥꯈꯠꯄ ꯃꯇꯧꯗꯨꯗ ꯃꯆꯦꯝ ꯑꯍꯜꯗꯨꯅ ꯇꯞꯅ ꯍꯥꯏꯔꯝꯃꯤ, "ꯉꯁꯤꯁꯨ ꯉꯔꯥꯡꯒꯤ ꯆꯥꯛ ꯑꯦꯟꯁꯥꯡ ꯍꯨꯔꯥꯟꯈꯤꯕꯗꯨꯅ ꯅꯪꯅ ꯇꯨꯝꯂꯤꯉꯩꯗ ꯁꯣꯏꯗꯅꯃꯛ ꯍꯨꯔꯥꯟꯈꯤꯕ ꯑꯣꯏꯔꯤꯅꯤ꯫ ꯐꯔꯦ, ꯐꯔꯦ, ꯉꯁꯤꯁꯨ ꯏꯅꯥꯎꯁꯥ ꯏꯁꯤꯡ ꯊꯛꯂꯒ ꯑꯗꯨꯃꯛ ꯂꯦꯜꯂꯁꯤ꯫" ꯑꯁꯨꯝꯅ ꯅꯨꯃꯤꯠ ꯑꯁꯤꯃꯁꯨ ꯏꯁꯤꯡ ꯊꯛꯅꯔꯕ ꯃꯇꯨꯡ ꯃꯥꯒꯤ ꯃꯥꯒꯤ ꯐꯃꯨꯡꯗ ꯇꯨꯝꯕ ꯆꯪꯅꯈ꯭ꯔꯦ꯫ ꯑꯇꯣꯟꯕꯤꯗꯨꯗꯤ ꯇꯨꯝꯊꯕ ꯌꯥꯗꯅ ꯋꯥꯈꯜ ꯑꯃ ꯇꯧꯔꯝꯃꯤ꯫ ꯃꯊꯪꯒꯤ ꯑꯌꯨꯛꯇ ꯈ꯭ꯋꯥꯏ ꯃꯌꯥꯝꯒꯤ ꯏꯇꯣꯟ ꯇꯣꯟꯕꯤꯗꯨꯅ ꯃꯆꯦꯝ ꯃꯌꯥꯝꯅ ꯍꯧꯒꯠꯅꯗ꯭ꯔꯤꯉꯩ ꯆꯥꯛꯉꯟ ꯊꯣꯡꯗꯣꯛꯂꯝꯃꯤ꯫ ꯑꯗꯨꯒ ꯃꯆꯦꯝ ꯑꯍꯜ ꯍꯧꯒꯠꯂꯛꯄ ꯉꯥꯏꯔꯝꯃꯤ꯫ ꯃꯆꯦꯝ ꯑꯍꯜꯅ ꯍꯦꯛ ꯍꯧꯒꯠꯂꯛꯄ ꯃꯇꯝꯗ ꯃꯅꯥꯎꯅꯨꯄꯤ ꯏꯇꯣꯟ ꯇꯣꯟꯕꯤꯗꯨꯅ ꯍꯥꯏꯔꯝꯃꯤ, "ꯏꯆꯦꯝꯍꯜ, ꯉꯁꯤꯗꯤ ꯅꯅꯥꯎ ꯑꯩꯍꯥꯛ ꯆꯥꯛꯉꯟ ꯊꯣꯡꯕ ꯂꯣꯏꯔꯕꯅꯤ꯫ ꯑꯗꯣ ꯉꯁꯤꯒꯤ ꯌꯨꯝ ꯁꯪꯕꯁꯤꯗꯤ ꯑꯩ ꯑꯣꯏꯅ ꯁꯪꯍꯧꯔꯒꯦ꯫" ꯃꯆꯦꯝ ꯑꯍꯜꯗꯨꯅꯁꯨ ꯃꯅꯥꯎꯅꯨꯄꯤ ꯑꯇꯣꯟꯕꯤꯅ ꯍꯥꯏꯔꯤꯕꯗꯨ ꯌꯥꯔꯝꯃꯤ꯫ ꯑꯗꯨꯅ ꯃꯈꯣꯏ ꯃꯆꯦ ꯃꯔꯤꯗꯨ ꯃꯅꯥꯎꯗ ꯅꯤꯡꯊꯤꯅ ꯂꯩꯔꯝꯃꯨ ꯍꯥꯏꯅ ꯁꯤꯟꯅꯔꯝꯂꯒ ꯊꯕꯛ ꯁꯨꯕ ꯆꯠꯈ꯭ꯔꯦ꯫ ꯃꯆꯦ ꯃꯔꯤꯅ ꯆꯠꯈ꯭ꯔꯕ ꯃꯇꯨꯡꯗ ꯃꯅꯥꯎꯅꯨꯄꯤ ꯏꯇꯣꯟ ꯇꯣꯟꯕꯤꯗꯨ ꯏꯃꯨꯡ ꯃꯅꯨꯡꯒꯤ ꯊꯕꯛ ꯏꯟꯈꯥꯡ ꯈꯔ ꯂꯣꯏꯁꯤꯜꯂꯝꯃꯤ꯫ ꯅꯨꯃꯤꯠ ꯂꯩꯊꯔꯛꯄ ꯃꯇꯝꯗꯨꯗ ꯃꯆꯦ ꯑꯅꯤꯅ ꯇꯧꯕꯒꯨꯝꯅ ꯃꯥꯁꯨ ꯆꯥꯛꯈꯨꯝꯗ ꯆꯪꯗꯨꯅ ꯅꯨꯃꯤꯗꯥꯡꯒꯤ ꯆꯥꯛ ꯊꯣꯡꯗꯣꯛꯂꯝꯃꯤ꯫ ꯆꯥꯛ ꯍꯦꯛ ꯂꯣꯏꯕꯒ ꯆꯥꯛꯂꯨꯛꯁꯤꯡꯗꯨ ꯅꯤꯡꯊꯤꯅ ꯁꯃꯨꯛꯇ ꯀꯨꯞꯁꯤꯜꯂꯒ ꯊꯝꯂꯝꯃꯤ꯫ ꯆꯥꯛ ꯏꯁꯤꯡꯒꯤ ꯊꯕꯛ ꯂꯣꯏꯔꯕꯗ ꯃꯅꯥꯎꯅꯨꯄꯤ ꯑꯇꯣꯟꯕꯤꯗꯨꯁꯨ ꯁꯨꯃꯥꯡꯗ ꯊꯣꯛꯇꯨꯅ ꯁꯤꯡ ꯈꯥꯏꯔꯝꯃꯤ꯫ ꯃꯇꯝ ꯑꯗꯨꯗ ꯍꯤꯡꯆꯥꯕꯤꯗꯨꯅ ꯃꯅꯥꯎꯅꯨꯄꯤ ꯑꯇꯣꯟꯕꯤꯗꯨꯕꯨ ꯇꯨꯝꯅꯤꯡꯅꯅꯕ ꯃꯤꯇ꯭ꯔꯪ ꯇꯧꯔꯝꯃꯤ꯫ ꯑꯗꯨꯕꯨ ꯃꯅꯥꯎꯅꯨꯄꯤ ꯑꯇꯣꯟꯕꯤꯗꯨꯗꯤ ꯍꯤꯡꯆꯥꯕꯤꯗꯨꯒꯤ ꯃꯤꯇ꯭ꯔꯪꯗꯨꯗ ꯄꯪꯊꯕ ꯉꯝꯂꯝꯗꯦ꯫ ꯃꯍꯥꯛꯀꯤ ꯃꯤꯇ꯭ꯔꯪꯗ ꯄꯪꯊꯗ꯭ꯔꯕ ꯑꯗꯨꯗ ꯍꯤꯡꯆꯥꯕꯤꯗꯨ ꯃꯄꯨꯛꯅꯤꯡꯗ ꯈꯜꯂꯤ, "ꯏꯌꯥ, ꯃꯁꯤꯒꯤ ꯑꯇꯣꯟꯕꯤꯁꯤꯗꯤ ꯑꯩꯒꯤ ꯃꯤꯇ꯭ꯔꯪꯒꯤ ꯂꯥꯡꯗ ꯄꯪꯊꯧ ꯍꯥꯏꯕ ꯌꯥꯗ꯭ꯔꯦꯅꯦ꯫ ꯑꯩꯕꯨ ꯉꯁꯤꯗꯤ ꯀꯔꯤꯃꯠꯇ ꯆꯥꯗꯅ ꯂꯦꯟꯕ ꯇꯥꯔꯤꯕ꯭ꯔꯥ?" ꯍꯤꯡꯆꯥꯕꯤꯗꯨ ꯐꯅ ꯀꯟꯅ ꯃꯅꯥꯎꯅꯨꯄꯤ ꯑꯇꯣꯟꯕꯤꯗꯨꯕꯨ ꯄꯪꯊꯅꯅꯕ ꯍꯣꯠꯅꯔꯝꯃꯤ꯫ ꯃꯍꯥꯛꯀꯤ ꯃꯤꯇ꯭ꯔꯪꯒꯤ ꯂꯥꯡꯗꯨ ꯅꯨꯄꯤꯃꯆꯥ ꯑꯗꯨꯒꯤ ꯃꯐꯝꯗꯗꯤ ꯑꯔꯦꯝꯕ ꯇꯥꯔꯝꯃꯤ꯫ ꯀꯔꯤꯃꯠꯇ ꯇꯧꯔꯝꯗꯦ꯫ ꯃꯗꯨꯒꯤ ꯃꯍꯨꯠ ꯃꯅꯥꯎꯅꯨꯄꯤ ꯑꯇꯣꯟꯕꯤꯗꯨꯗꯤ ꯃꯥꯒꯤ ꯁꯤꯡ ꯈꯥꯏꯐꯝ ꯊꯣꯛꯄ ꯑꯗꯨꯃꯛ ꯈꯥꯏꯔꯒ ꯂꯩꯔꯝꯃꯤ꯫ ꯍꯤꯡꯆꯥꯕꯤꯗꯨꯗꯤ ꯁꯥꯎꯅꯤꯡꯕꯅ ꯂꯣꯏꯈ꯭ꯔꯦ꯫ ꯑꯗꯨꯕꯨ ꯇꯥꯟꯖꯥ ꯑꯗꯨꯃꯛꯇꯗ ꯃꯁꯦꯝ ꯃꯔꯤꯁꯨ ꯊꯕꯛ ꯁꯨꯔꯨꯔꯒ ꯍꯜꯂꯛꯂꯝꯃꯤ꯫ ꯃꯁꯦꯝ ꯑꯍꯜꯅ ꯃꯅꯥꯎꯅꯨꯄꯤ ꯑꯇꯣꯟꯕꯤꯅ ꯁꯤꯡ ꯈꯥꯏꯕꯗꯨ ꯎꯕꯗ ꯅꯣꯛꯂꯒ ꯍꯥꯏꯔꯝꯃꯤ, "ꯏꯅꯥꯎꯗꯤ ꯊꯕꯛ ꯑꯣꯟꯊꯣꯛꯅ ꯑꯗꯨꯝ ꯐꯔꯝꯂꯦꯗꯅ꯫ ꯅꯪꯕꯨ ꯆꯥꯛꯀ ꯊꯣꯡꯕ ꯂꯣꯏꯔꯕ꯭ꯔꯣ? ꯑꯩꯈꯣꯏꯗꯤ ꯂꯥꯝꯕꯅꯕꯨ ꯂꯣꯏꯔꯕꯅꯤ꯫" "ꯏꯆꯦ, ꯊꯣꯡꯕ ꯂꯣꯏꯔꯕꯅꯤ꯫ ꯊꯤꯔꯒ ꯊꯝꯂꯦ꯫ ꯑꯩꯈꯣꯏ ꯄꯨꯟꯅ ꯆꯥꯔꯨꯔꯁꯤ꯫" ꯑꯁꯨꯝꯅ ꯍꯥꯏꯅꯗꯨꯅ ꯃꯆꯤꯟ ꯃꯅꯥꯎ ꯃꯈꯣꯏ ꯃꯉꯥꯗꯨ ꯆꯥꯛꯁꯪꯗ ꯄꯨꯂꯞ ꯆꯪꯂꯛꯈꯤ, ꯑꯗꯨꯒ ꯆꯥꯛ ꯆꯥꯔꯝꯃꯤ꯫ ꯉꯥꯏꯍꯥꯛ ꯋꯥꯔꯤ ꯋꯥꯇꯥꯏ ꯇꯧꯔꯝꯂꯕ ꯃꯇꯨꯡ ꯃꯥꯒꯤ ꯃꯥꯒꯤ ꯐꯃꯨꯡꯗ ꯇꯨꯝꯕ ꯆꯪꯅꯈ꯭ꯔꯦ꯫ ꯑꯗꯨꯕꯨ ꯃꯅꯥꯎꯅꯨꯄꯤ ꯑꯇꯣꯟꯕꯤꯗꯨꯗꯤ ꯇꯨꯝꯊꯔꯝꯗꯦ꯫ ꯇꯨꯝꯁꯤꯟꯅꯗꯨꯅ ꯑꯗꯨꯃꯛ ꯂꯩꯔꯝꯃꯤ꯫ ꯉꯥꯏꯍꯥꯛꯀꯤ ꯃꯇꯨꯡꯗ ꯍꯤꯡꯆꯥꯕꯤꯗꯨꯗꯤ ꯃꯌꯥꯝ ꯂꯣꯏꯅ ꯇꯨꯝꯅꯈ꯭ꯔꯦ ꯈꯟꯗꯨꯅ ꯑꯉꯥꯡ ꯑꯣꯜꯂꯝꯕꯗꯒꯤ ꯃꯥꯒꯤ ꯍꯥꯟꯅꯒꯤ ꯍꯤꯡꯆꯥꯕꯤꯒꯤ ꯁꯛꯐꯝꯗ ꯍꯟꯖꯤꯜꯂꯛꯂꯝꯃꯤ꯫ ꯆꯥꯛꯈꯨꯝꯗ ꯆꯪꯗꯨꯅ ꯆꯐꯨꯗ ꯄꯛꯂꯤꯕ ꯆꯥꯛ ꯃꯔꯨ ꯈꯔꯗꯨ ꯆꯥꯗꯧꯕꯒꯤ ꯇꯧꯔꯝꯃꯤ꯫ ꯑꯇꯣꯟꯕꯤ ꯑꯗꯨꯁꯨ ꯆꯐꯨ ꯎꯌꯥꯟ ꯃꯈꯣꯟ ꯊꯣꯛꯄꯗꯨꯗ ꯂꯨꯝꯂꯒ ꯆꯥꯛꯈꯨꯝꯗ ꯆꯪꯁꯤꯜꯂꯛꯂꯝꯃꯤ꯫ ꯑꯗꯨꯕꯨ ꯃꯇꯝꯗꯨꯗ ꯍꯤꯡꯆꯥꯕꯤꯗꯨꯒꯤ ꯁꯛꯐꯝ ꯎꯕꯗ ꯀꯤꯕꯅ ꯃꯍꯥꯛ ꯈꯝ ꯊꯦꯡꯈ꯭ꯔꯦ꯫ ꯍꯤꯡꯆꯥꯕꯤꯗꯨꯁꯨ ꯆꯥꯛ ꯃꯔꯨ ꯈꯔꯗꯨ ꯆꯥꯔꯕ ꯃꯇꯨꯡꯗ ꯑꯉꯥꯡ ꯑꯃꯨꯛ ꯑꯣꯟꯊꯣꯔꯛꯈꯤ꯫ ꯃꯗꯨ ꯎꯕꯗ ꯃꯅꯥꯎꯅꯨꯄꯤ ꯑꯇꯣꯟꯕꯤꯗꯨꯗꯤ ꯌꯥꯝꯅ ꯄꯥꯈꯠꯅ ꯇꯞꯅ ꯃꯈꯣꯟ ꯊꯣꯛꯍꯟꯗꯅ ꯃꯥꯒꯤ ꯐꯃꯨꯡꯗ ꯑꯃꯨꯛ ꯀꯥꯈꯠꯂꯝꯃꯤ꯫ ꯃꯊꯪꯒꯤ ꯅꯨꯃꯤꯠ ꯅꯣꯡ ꯍꯦꯛ ꯉꯥꯟꯕꯒꯗꯤ ꯃꯅꯥꯎꯅꯨꯄꯤ ꯑꯇꯣꯟꯕꯤꯗꯨꯅ ꯃꯁꯦꯝ ꯑꯍꯜꯗ ꯍꯥꯏꯔꯝꯃꯤ, "ꯏꯁꯦꯝꯍꯜ, ꯊꯕꯛ ꯁꯨꯕꯗꯣ ꯉꯁꯤꯗꯤ ꯑꯩꯈꯣꯏ ꯂꯣꯏꯅꯃꯛ ꯆꯠꯁꯤ꯫ ꯊꯕꯛ ꯁꯨꯕꯗ ꯌꯥꯝꯅ ꯊꯤꯟꯊꯔꯦ꯫" ꯃꯅꯥꯎꯒꯤ ꯋꯥꯗꯨ ꯇꯥꯕꯗ ꯃꯁꯦꯝ ꯑꯍꯜꯗꯨ ꯈꯖꯤꯛꯇꯪ ꯆꯤꯡꯅꯕ ꯄꯣꯛꯂꯝꯃꯤ꯫ ꯃꯔꯝ ꯑꯗꯨꯅ ꯃꯅꯥꯎꯅ ꯍꯥꯏꯔꯤꯕ ꯋꯥ ꯑꯗꯨꯗ ꯌꯥꯔꯝꯃꯤ꯫ ꯑꯗꯨꯅ ꯃꯈꯣꯏ ꯃꯉꯥꯗꯨ ꯃꯌꯨꯝꯗ ꯂꯩꯔꯤꯕ ꯑꯉꯥꯡꯗꯨ ꯊꯪꯅꯕꯒꯤ ꯃꯅꯦ ꯑꯃꯗ ꯉꯥꯏꯍꯥꯛ ꯁꯦꯟꯅꯕꯤꯌꯨ ꯍꯥꯏꯗꯨꯅ ꯄꯤꯔꯝꯃꯤ꯫ ꯑꯗꯨꯒ ꯃꯈꯣꯏ ꯃꯉꯥꯗꯨ ꯄꯨꯟꯅ ꯊꯕꯛ ꯁꯨꯕ ꯂꯥꯛꯂꯝꯃꯤ꯫ ꯂꯝꯕꯤꯗ ꯑꯁꯨꯝ ꯂꯥꯛꯄꯗ ꯃꯁꯦꯝ ꯑꯍꯜꯅ ꯍꯥꯏꯔꯝꯃꯤ, "ꯑꯇꯣꯝꯕꯤ, ꯅꯪꯅ ꯑꯩꯈꯣꯏ ꯂꯣꯏꯅꯃꯛ ꯊꯕꯛ ꯁꯨꯕ ꯆꯠꯁꯤ ꯍꯥꯏꯔꯤꯕꯁꯦ ꯊꯕꯛꯀꯤ ꯃꯥꯟꯗꯦ꯫ ꯀꯔꯤ ꯑꯔꯣꯠꯄ ꯋꯥꯐꯝꯅꯣ ꯍꯥꯏꯕꯗꯣ ꯑꯩꯈꯣꯏꯗ ꯈꯪꯍꯜꯂꯨ꯫" ꯑꯇꯣꯟꯕꯤꯗꯨ ꯁꯣꯔ ꯁꯥꯡꯅ ꯍꯣꯟꯗꯣꯛꯂꯝꯃꯤ, ꯑꯗꯨꯒ ꯍꯥꯏꯔꯝꯃꯤ, "ꯁꯦꯝꯍꯜ, ꯑꯇꯩ ꯊꯣꯏꯅꯒꯤ ꯅꯠꯇꯦ꯫ ꯑꯩꯈꯣꯏꯗ ꯂꯩꯔꯤꯕ ꯑꯉꯥꯡꯗꯣ ꯑꯉꯥꯡ ꯅꯠꯇꯦꯌꯦ, ꯍꯤꯡꯆꯥꯕꯤꯅꯤ꯫" ꯃꯅꯥꯎꯒꯤ ꯋꯥꯗꯨ ꯇꯥꯔꯨꯕꯗ ꯃꯁꯦꯝ ꯃꯔꯤꯗꯨꯗꯤ ꯄꯥꯈꯠꯄꯗ ꯂꯣꯏꯈ꯭ꯔꯦ꯫ ꯑꯗꯨꯕꯨ ꯃꯁꯦꯝ ꯑꯍꯜꯗꯨꯅ ꯄꯥꯈꯠꯄꯗꯨ ꯐꯥꯊꯔꯒ ꯃꯅꯥꯎꯅꯨꯄꯤꯗ ꯃꯗꯨ ꯀꯔꯝꯅ ꯈꯪꯂꯤꯕꯅꯣ ꯍꯥꯏꯅ ꯍꯪꯉꯤ꯫ ꯑꯇꯣꯟꯕꯤꯗꯨꯅ ꯉꯔꯥꯡ ꯅꯨꯃꯤꯗꯥꯡ ꯃꯍꯥꯛꯅ ꯎꯈꯤꯕ ꯊꯧꯗꯣꯛ ꯄꯨꯝꯅꯃꯛ ꯃꯁꯦꯝ ꯃꯔꯤꯗ ꯇꯝꯂꯝꯃꯤ꯫ ꯃꯈꯣꯏ ꯃꯉꯥꯗꯨ ꯀꯔꯤ ꯇꯧꯁꯤꯒꯦ ꯍꯥꯏꯗꯨꯅ ꯆꯠꯅ ꯆꯠꯅ ꯈꯟꯅꯔꯝꯃꯤ꯫ ꯑꯁꯨꯝ ꯈꯟꯅꯔꯛꯄ ꯃꯇꯝꯗ ꯃꯊꯪꯒꯤ ꯅꯨꯃꯤꯠꯇ ꯃꯄꯣꯠ ꯃꯆꯩ ꯃꯔꯨ ꯑꯣꯏꯕ ꯈꯔ ꯌꯣꯝꯁꯤꯜꯂꯒ ꯃꯌꯨꯝ ꯊꯥꯗꯣꯛꯇꯨꯅ ꯆꯠꯈ꯭ꯔꯁꯤ ꯍꯥꯏꯗꯨꯅ ꯋꯥꯔꯦꯞꯅꯔꯝꯃꯤ꯫ ꯑꯁꯨꯝꯅ ꯃꯆꯤꯟ ꯃꯅꯥꯎ ꯃꯉꯥꯗꯨ ꯀꯔꯤꯁꯨ ꯇꯧꯗꯕ ꯁꯥꯔꯒ ꯃꯌꯨꯝꯗ ꯍꯜꯂꯛꯂꯝꯃꯤ꯫ ꯑꯍꯤꯡꯗꯨ ꯋꯥꯅ ꯂꯦꯜꯂꯝꯃꯤ꯫ ꯑꯗꯨꯒ ꯃꯊꯪꯒꯤ ꯑꯌꯨꯛꯇ ꯃꯐꯤ ꯃꯔꯣꯜ ꯆꯥꯅ ꯊꯛꯅꯅꯕ ꯈꯔ ꯌꯣꯝꯁꯤꯜꯂꯒ ꯍꯤꯡꯆꯥꯕꯤꯅ ꯑꯣꯟꯕ ꯑꯉꯥꯡꯗꯨ ꯎꯗ꯭ꯔꯤꯉꯩꯗ ꯄꯣꯠ ꯆꯩꯁꯤꯡꯗꯨ ꯀꯣꯟꯊꯣꯡ ꯋꯥꯡꯃꯗ ꯍꯥꯟꯅꯅ ꯂꯣꯠꯂꯒ ꯊꯝꯂꯝꯃꯤ꯫ ꯑꯗꯨꯒ ꯑꯉꯥꯡꯗꯨ ꯊꯪꯅꯕꯒꯤ ꯃꯅꯦꯗ ꯉꯥꯏꯍꯥꯛꯇꯪ ꯁꯦꯟꯅꯕꯤꯔꯝꯃꯨ ꯍꯥꯏꯗꯨꯅ ꯊꯝꯂꯝꯃꯤ꯫ ꯃꯁꯦꯝ ꯑꯍꯜꯗꯨꯗꯤ ꯀꯣꯟꯊꯣꯡ ꯋꯥꯡꯃꯗꯒꯤ ꯃꯈꯣꯏꯒꯤ ꯌꯨꯝꯗꯨꯗ ꯄꯤꯔꯣꯏꯅꯕ ꯃꯤꯠꯌꯦꯡꯒ ꯂꯣꯏꯅꯅ ꯌꯦꯡꯂꯝꯃꯤ꯫ ꯃꯗꯨ ꯎꯕꯗ ꯃꯅꯥꯎꯅꯨꯄꯤ ꯌꯥꯏꯃꯅ ꯍꯪꯂꯝꯃꯤ, "ꯏꯆꯦ, ꯀꯔꯤ ꯇꯧꯔꯕꯒꯦ?" ꯃꯁꯦꯝ ꯑꯍꯜꯗꯨ ꯇꯥꯔꯛꯀꯦ ꯇꯧꯔꯝꯕ ꯃꯍꯥꯛꯀꯤ ꯄꯤꯔꯥꯡꯗꯨ ꯈꯥꯡꯖꯤꯜꯂꯝꯃꯤ, ꯑꯗꯨꯒ ꯈꯨꯝꯂꯛꯈꯤ, "ꯏꯅꯥꯎꯆꯥ, ꯄꯥꯕ ꯏꯃꯥꯅ ꯋꯥꯅ ꯃꯆꯥ ꯑꯩꯈꯣꯏꯒꯤꯗꯃꯛ ꯈꯟꯗꯨꯅ ꯊꯝꯕꯤꯔꯝꯕ ꯌꯨꯝꯁꯦ, ꯏꯪꯈꯣꯜꯁꯦ ꯉꯁꯤꯗꯤ ꯊꯥꯗꯣꯛꯇꯨꯅ ꯆꯠꯂꯒꯅꯤ ꯈꯜꯂꯨꯕꯗ ꯄꯨꯛꯅꯤꯡꯁꯦ ꯌꯥꯝꯅ ꯅꯨꯡꯁꯤ꯫" ꯃꯁꯦꯝꯒꯤ ꯋꯥꯗꯨ ꯇꯥꯔꯨꯕꯗ ꯃꯅꯥꯎꯅꯨꯄꯤ ꯃꯔꯤꯗꯨꯁꯨ ꯃꯄꯨꯛꯅꯤꯡ ꯈꯪꯅꯨꯡ ꯅꯨꯡꯁꯤꯔꯛꯂꯝꯃꯤ꯫ ꯑꯗꯨꯕꯨ ꯃꯊ꯭ꯋꯥꯏ ꯍꯤꯡꯅꯅꯕ ꯃꯐꯝꯗꯨ ꯊꯥꯗꯣꯛꯇꯕ ꯌꯥꯗꯦ, ꯃꯇꯝ ꯈꯔ ꯂꯩꯔꯒ ꯑꯃꯨꯛ ꯍꯜꯂꯛꯁꯤ ꯍꯥꯏꯅꯔꯝꯃꯤ꯫ ꯃꯆꯤꯟ ꯃꯅꯥꯎ ꯃꯉꯥꯗꯨ ꯂꯦꯞꯇꯅ ꯑꯁꯨꯝ ꯂꯥꯛꯄꯁꯤꯗ ꯅꯨꯃꯤꯠꯁꯨ ꯇꯥꯁꯤꯜꯂꯛꯀꯗꯧꯔꯦ꯫ ꯃꯇꯝ ꯑꯗꯨꯗ ꯃꯈꯣꯏ ꯃꯉꯥꯗꯨ ꯃꯤ ꯌꯥꯝꯅ ꯇꯥꯗꯕ ꯈꯨꯜ ꯑꯃꯗ ꯊꯨꯡꯂꯝꯃꯤ꯫ ꯈꯨꯜꯗꯨꯒꯤ ꯈꯨꯟꯖꯤꯟꯗ ꯑꯄꯤꯛꯄ ꯁꯪ ꯑꯃꯗ ꯃꯩꯅꯝ ꯊꯥꯟꯗꯨꯅ ꯂꯩꯕ ꯎꯔꯝꯃꯤ꯫ ꯃꯈꯣꯏ ꯌꯨꯝ ꯑꯗꯨꯗ ꯑꯍꯤꯡ ꯂꯦꯛꯅꯅꯕ ꯍꯥꯏꯖꯔꯨꯔꯁꯤ ꯍꯥꯏꯅ ꯈꯟꯅꯔꯝꯃꯤ꯫ ꯃꯈꯣꯏꯅ ꯌꯨꯝꯗꯨ ꯇꯝꯅ ꯀꯣꯟꯊꯣꯡ ꯑꯗꯣꯝꯗ ꯆꯪꯁꯤꯜꯂꯛꯄ ꯃꯇꯝꯗ ꯌꯨꯝꯕꯨ ꯍꯅꯨꯕꯤꯗꯨꯁꯨ ꯃꯄꯥꯜꯗ ꯊꯣꯛꯂꯛꯄꯒ ꯃꯄꯥ ꯆꯥꯅꯔꯝꯃꯤ꯫ ꯃꯈꯣꯏ ꯃꯌꯥꯝꯒꯤ ꯃꯁꯦꯝ ꯑꯍꯜꯗꯨꯅ ꯇꯞꯅ ꯍꯥꯏꯔꯝꯃꯤ, "ꯑꯕꯣꯛ, ꯉꯁꯤ ꯑꯍꯤꯡꯁꯤꯃꯇꯗꯤ ꯅꯁꯨꯁꯤꯡꯕꯨ ꯅꯨꯡꯁꯤꯕꯤꯌꯨ꯫ ꯑꯕꯣꯛꯀꯤꯁꯤꯗ ꯑꯍꯤꯡ ꯂꯦꯛꯆꯒꯦꯕ꯫" ꯍꯅꯨꯕꯤꯗꯨ ꯅꯣꯛꯐꯦꯠ ꯇꯧꯔꯒ ꯈꯨꯝꯃꯤ, ꯂꯥꯎ, ꯂꯥꯎ, ꯏꯁꯨꯁꯥ, ꯆꯪꯂꯛꯎ, ꯆꯪꯂꯛꯎ꯫" ꯃꯈꯣꯏ ꯃꯉꯥꯁꯨ ꯍꯅꯨꯕꯤꯗꯨꯒꯤ ꯃꯇꯨꯡ ꯏꯟꯅꯗꯨꯅ ꯏꯃꯨꯡꯗ ꯆꯪꯈꯤ꯫ ꯃꯈꯣꯏ ꯍꯅꯨꯕꯤꯗꯨꯒ ꯄꯨꯟꯅ ꯆꯥꯛ ꯆꯥꯃꯤꯟꯅꯔꯕ ꯃꯇꯨꯡꯗ ꯐꯨꯡꯒꯥ ꯃꯅꯥꯛꯇ ꯃꯩ ꯇꯤꯛꯇꯨꯅ ꯂꯩ꯫ ꯑꯁꯣꯝꯗꯅ ꯀꯝꯗꯧꯔꯤ? ꯍꯤꯡꯆꯥꯕꯤꯗꯨꯗꯤ ꯃꯆꯤꯟ ꯃꯅꯥꯎ ꯃꯉꯥꯅ ꯍꯜꯂꯛꯇꯕꯗꯨꯗ ꯆꯤꯡꯅꯕ ꯐꯥꯎꯔꯝꯃꯤ꯫ ꯑꯗꯨꯅ ꯅꯣꯡ ꯍꯦꯛ ꯉꯥꯟꯕꯒ ꯃꯆꯤꯟ ꯃꯅꯥꯎ ꯃꯉꯥꯗꯨ ꯊꯤꯔꯨꯒꯦ ꯍꯥꯏꯅ ꯈꯜꯂꯝꯃꯤ꯫ ꯑꯁꯣꯝꯗꯅ ꯃꯆꯤꯟ ꯃꯅꯥꯎ ꯃꯉꯥ ꯑꯗꯨꯅ ꯍꯅꯨꯕꯤ ꯑꯗꯨꯗ ꯃꯇꯝ ꯈꯔꯗꯤ ꯃꯈꯣꯏꯕꯨ ꯃꯍꯥꯛꯀꯤ ꯌꯨꯝ ꯑꯁꯤꯗ ꯆꯪꯖꯐꯝ ꯄꯤꯕꯤꯌꯨ ꯍꯥꯏꯅ ꯍꯥꯏꯖꯔꯝꯃꯤ꯫ ꯍꯅꯨꯕꯤꯗꯨꯁꯨ ꯃꯈꯣꯏꯒꯤ ꯋꯥꯗꯨ ꯇꯥꯕꯗ ꯅꯣꯛꯂꯒ ꯈꯨꯝꯃꯤ, "ꯍꯣꯏꯅꯦ, ꯍꯣꯏꯅꯦ, ꯏꯁꯨ ꯃꯉꯥꯅ ꯂꯩꯅꯤꯡꯕ ꯃꯇꯝ ꯑꯗꯨ ꯐꯥꯎꯕ ꯂꯩꯊꯣꯛꯎ꯫ ꯅꯕꯦꯟꯗꯤ ꯀꯣꯅꯨꯡꯗ ꯊꯕꯛ ꯁꯨꯕꯤ ꯑꯣꯏꯅ ꯂꯩꯕꯅꯤ꯫ ꯑꯗꯨꯅ ꯅꯣꯡ ꯍꯦꯛ ꯉꯥꯟꯕꯒ ꯀꯣꯅꯨꯡ ꯀꯥꯔꯒꯅꯤ꯫ ꯑꯗꯨꯒ ꯅꯨꯃꯤꯠ ꯇꯥꯔꯝꯗꯥꯏ ꯃꯇꯝ ꯑꯁꯤꯗ ꯍꯜꯂꯛꯄꯁꯤꯅ ꯌꯨꯝꯁꯦ ꯌꯦꯡꯁꯤꯟꯕꯤꯅꯕ ꯀꯅꯥꯁꯨ ꯂꯩꯇꯕꯅꯤ꯫ ꯅꯈꯣꯏ ꯃꯉꯥꯅꯕꯨ ꯂꯩꯕꯤꯒꯦ ꯍꯥꯏꯔꯤꯕꯁꯦ ꯑꯩꯒꯤꯗꯤ ꯂꯥꯏꯕꯛ ꯌꯥꯝꯅ ꯐꯔꯕꯅꯤ꯫" ꯍꯅꯨꯕꯤ ꯑꯗꯨꯅ ꯍꯔꯥꯎꯖꯕꯗꯨ ꯎꯕꯗꯨꯗ ꯃꯆꯤꯟ ꯃꯅꯥꯎꯒꯤ ꯃꯉꯥꯒꯤ ꯏꯇꯣꯟ ꯇꯣꯟꯕꯤꯗꯨꯅ ꯇꯞꯅ ꯍꯥꯏꯔꯝꯃꯤ, "ꯑꯕꯣꯛ, ꯑꯕꯣꯛ ꯅꯇꯣꯝꯇ ꯌꯨꯝꯗꯣꯟꯄꯣꯛ ꯑꯁꯤꯗ ꯇꯔꯛ ꯇꯔꯛ ꯂꯩꯔꯤꯕꯁꯤꯕꯨ ꯑꯕꯣꯛꯀꯤ ꯅꯆꯥꯅꯁꯨꯒ ꯑꯃꯠꯇ ꯂꯩꯇꯕ꯭ꯔꯣ?" ꯍꯅꯨꯕꯤꯗꯨꯁꯨ ꯈꯣꯟꯖꯦꯜ ꯇꯅꯤꯛ ꯇꯅꯤꯛ, ꯃꯥꯒꯤꯅꯤ ꯍꯥꯏꯕꯗ ꯀꯅꯥꯁꯨ ꯂꯩꯇ꯭ꯔꯦ꯫ ꯃꯄꯨꯔꯣꯏꯕꯁꯨ ꯅꯧꯅ ꯀꯥꯏꯅꯈꯤꯕꯒ ꯂꯨꯈ꯭ꯔꯥ ꯑꯣꯏꯅ ꯃꯇꯝ ꯁꯥꯡꯅ ꯂꯩꯔꯛꯂꯦ ꯍꯥꯏꯅ ꯍꯥꯏꯔꯝꯃꯤ꯫ ꯍꯅꯨꯕꯤꯗꯨ ꯃꯄꯨꯛꯅꯤꯡ ꯅꯨꯡꯁꯤꯔꯦ ꯈꯪꯗꯨꯅ ꯃꯈꯣꯏ ꯃꯉꯥꯅ ꯍꯅꯨꯕꯤꯗꯨꯒꯤ ꯃꯄꯨꯛꯅꯤꯡ ꯅꯨꯡꯁꯤꯕ ꯐꯥꯊꯅꯅꯕ ꯑꯇꯣꯞꯄ ꯋꯥꯔꯤ ꯀꯌꯥ ꯃꯔꯨꯝ ꯁꯥꯟꯅꯔꯝꯃꯤ꯫ ꯃꯇꯝ ꯑꯗꯨꯗ ꯍꯅꯨꯕꯤꯗꯨꯅ ꯃꯈꯣꯏ ꯃꯉꯥꯒꯤ ꯃꯔꯝꯗ ꯍꯪꯂꯛꯂꯝꯃꯤ꯫ ꯃꯈꯣꯏ ꯃꯉꯥꯒꯤ ꯃꯆꯦꯝ ꯑꯍꯜꯗꯨꯅ ꯃꯈꯣꯏꯁꯨ ꯃꯃꯥ ꯃꯄꯥ ꯅꯧꯅ ꯀꯥꯏꯅꯈꯤꯕꯗꯒꯤ ꯆꯥꯅ ꯊꯛꯅꯅꯕ ꯂꯩꯔꯛꯇꯕꯗꯒꯤ ꯑꯔꯥꯞꯄꯗ ꯊꯕꯛ ꯊꯤꯕ ꯂꯥꯛꯄꯅꯤ ꯍꯥꯏꯅ ꯈꯨꯝꯂꯝꯃꯤ꯫ ꯍꯤꯡꯆꯥꯕꯤꯗꯨꯒꯤ ꯋꯥꯗꯨꯗꯤ ꯍꯅꯨꯕꯤꯗꯨꯗ ꯇꯝꯂꯝꯗꯦ꯫ ꯅꯣꯡ ꯍꯦꯛ ꯉꯥꯟꯕꯒ ꯍꯅꯨꯕꯤꯗꯨꯗꯤ ꯉꯟꯅ ꯏꯔꯨꯖ ꯃꯥꯏꯊꯖꯔꯒ ꯀꯣꯅꯨꯡ ꯃꯥꯏꯀꯩ ꯄꯥꯡꯈ꯭ꯔꯦ꯫ ꯍꯅꯨꯕꯤꯗꯨꯅ ꯆꯠꯈ꯭ꯔꯕ ꯃꯇꯨꯡꯗ ꯃꯆꯤꯟ ꯃꯅꯥꯎ ꯃꯉꯥ ꯑꯗꯨꯅ ꯍꯅꯨꯕꯤꯗꯨꯒꯤ ꯏꯪꯈꯣꯜꯗꯨ ꯏꯁꯣꯡ ꯁꯣꯡꯏ ꯍꯥꯏꯗꯨꯅ ꯍꯅꯨꯕꯤꯗꯨꯒꯤ ꯏꯪꯈꯣꯜꯗ ꯍꯧꯔꯤꯕ ꯅꯥꯄꯤ ꯁꯤꯡꯅꯥ ꯃꯌꯥꯝꯗꯨ ꯐꯥꯟꯗꯠꯂꯝꯃꯤ꯫ ꯑꯁꯣꯝꯗꯅ ꯍꯤꯡꯆꯥꯕꯤ ꯑꯗꯨꯁꯨ ꯑꯍꯥꯡꯕ ꯃꯥꯂꯪꯗ ꯀꯣꯏꯄꯥꯏ ꯄꯥꯏꯔꯒ ꯃꯆꯤꯟ ꯃꯅꯥꯎ ꯃꯉꯥꯗꯨ ꯀꯣꯏꯊꯤ ꯊꯤꯔꯛꯈꯤ꯫ ꯀꯥꯏꯅꯊꯪꯗ ꯍꯤꯡꯆꯥꯕꯤꯗꯨꯅ ꯑꯁꯨꯝ ꯄꯥꯏꯔꯒ ꯂꯥꯛꯄ ꯃꯇꯝꯗ ꯃꯆꯤꯟ ꯃꯅꯥꯎ ꯃꯉꯥ ꯑꯗꯨꯅ ꯍꯅꯨꯕꯤꯗꯨꯒꯤ ꯏꯪꯈꯣꯜꯗ ꯅꯥꯄꯤ ꯁꯦꯡꯂꯒ ꯂꯩꯕꯗꯨ ꯎꯔꯝꯃꯤ꯫ ꯃꯗꯨ ꯎꯕ ꯃꯇꯝꯗ ꯍꯤꯡꯆꯥꯕꯤꯗꯨ ꯁꯥꯎꯅ ꯍꯥꯏꯖꯔꯝꯃꯤ, "ꯏꯌꯥ, ꯃꯆꯤꯟ ꯃꯅꯥꯎ ꯃꯉꯥ ꯑꯁꯤꯗꯤ ꯑꯩꯁꯤ ꯍꯤꯡꯆꯥꯕꯤꯅꯤ ꯈꯪꯗꯅ ꯂꯣꯟꯅ ꯆꯦꯜꯂꯤꯕ ꯑꯣꯏꯔꯦ꯫ ꯈꯪꯅꯤ, ꯅꯈꯣꯏ ꯃꯉꯥꯕꯨ ꯆꯥꯗꯅꯗꯤ ꯂꯦꯝꯅ ꯊꯥꯔꯔꯣꯏ꯫" ꯑꯁꯨꯝꯅ ꯍꯥꯏꯗꯨꯅ ꯍꯤꯡꯆꯥꯕꯤꯗꯨ ꯁꯥꯎꯅ ꯂꯥꯞꯇꯛꯅ ꯍꯧꯔꯤꯕ ꯎꯖꯥꯎ ꯑꯃꯒꯤ ꯎꯁꯥꯗ ꯇꯣꯡꯂꯒ ꯂꯩꯔꯝꯃꯤ꯫ ꯅꯨꯃꯤꯗꯥꯡ ꯋꯥꯏꯔꯝꯒꯤ ꯃꯇꯝꯗ ꯍꯅꯨꯕꯤ ꯑꯗꯨꯁꯨ ꯀꯣꯅꯨꯡꯗꯒꯤ ꯍꯜꯂꯛꯂꯝꯃꯤ꯫ ꯃꯇꯝ ꯑꯗꯨꯗ ꯃꯥꯒꯤ ꯀꯣꯟꯊꯣꯡꯗꯨ ꯌꯧꯁꯤꯜꯂꯛꯄ ꯃꯇꯝꯗ ꯃꯥꯒꯤ ꯏꯪꯈꯣꯜꯗꯨ ꯅꯥꯄꯤ ꯑꯃꯠꯇ ꯍꯧꯗꯅ ꯁꯤꯠ ꯅꯥꯟꯅ ꯂꯩꯕꯗꯨ ꯎꯕꯗ ꯃꯆꯤꯟꯗ ꯁꯣꯟꯖꯩ, "ꯏ, ꯃꯁꯤꯕꯨ ꯑꯩꯒꯤ ꯌꯨꯝꯂꯅꯦ? ꯑꯩꯕꯨ ꯑꯣꯟꯅꯔꯕ ꯖꯥꯠꯂꯅꯦ?" ꯍꯥꯏꯔꯤꯕ ꯇꯥꯟꯖꯥꯗꯨꯗ ꯂꯩꯁꯥꯕꯤ ꯑꯍꯜꯗꯨ ꯃꯄꯥꯟꯗ ꯊꯣꯔꯛꯂꯝꯃꯤ꯫ ꯍꯅꯨꯕꯤꯗꯨꯅ ꯂꯦꯞꯂꯒ ꯑꯀꯣꯏꯕꯗ ꯉꯛꯅ ꯌꯦꯡꯂꯒ ꯂꯩꯕꯗꯨ ꯎꯕꯗꯨꯗ ꯍꯥꯏꯔꯝꯃꯤ, "ꯑꯦ, ꯑꯕꯣꯛ, ꯀꯔꯤ ꯇꯧꯔꯕꯒꯦ? ꯑꯀꯣꯏꯕꯗ ꯌꯦꯡꯂꯒ ꯂꯩꯔꯤꯕꯗꯨꯕꯣ? ꯏꯃꯨꯡꯗ ꯆꯪꯅꯅꯕ ꯇꯧꯔꯁꯦ꯫" ꯍꯅꯨꯕꯤꯗꯨꯁꯨ ꯂꯩꯁꯥꯕꯤ ꯑꯍꯜꯗꯨꯅ ꯍꯥꯏꯔꯛꯄꯗꯨ ꯇꯥꯕꯗꯒꯤ ꯃꯥꯒꯤ ꯌꯨꯝꯅꯤ ꯍꯥꯏꯕꯁꯤ ꯈꯪꯂꯝꯃꯤ꯫ ꯑꯗꯨꯕꯨ ꯅꯥꯄꯤ ꯁꯤꯡꯅꯥ ꯃꯌꯥꯝꯗꯨ ꯑꯃꯠꯇ ꯍꯧꯔꯝꯗꯕꯗꯨꯗ ꯃꯈꯣꯏ ꯃꯉꯥ ꯑꯗꯨꯗ ꯃꯈꯣꯏꯅ ꯐꯥꯟꯗꯣꯛꯂꯤꯕ꯭ꯔꯥ ꯍꯥꯏꯅ ꯍꯪꯂꯝꯃꯤ꯫ ꯑꯁꯨꯝꯅ ꯃꯁꯨ ꯃꯕꯦꯟ ꯋꯥꯔꯤ ꯁꯥꯟꯅꯔꯒ ꯏꯃꯨꯡꯗ ꯆꯪꯈ꯭ꯔꯦ꯫ ꯑꯗꯨꯕꯨ ꯉꯁꯥꯏꯗꯒꯤ ꯇꯧꯔꯤꯕ ꯄꯨꯝꯅꯃꯛ ꯂꯨꯝꯂꯒ ꯌꯦꯡꯂꯤꯕ ꯍꯤꯡꯆꯥꯕꯤ ꯑꯗꯨꯗꯤ ꯑꯈꯥꯕ ꯃꯤꯅꯣꯛ ꯑꯃ ꯅꯣꯛꯇꯨꯅ ꯅꯣꯡ ꯉꯥꯟꯕ ꯉꯥꯏꯔꯒ ꯂꯩꯈ꯭ꯔꯦ꯫ ꯃꯊꯪꯒꯤ ꯑꯌꯨꯛꯇ ꯍꯅꯨꯕꯤꯗꯨꯅ ꯍꯥꯟꯅꯒꯨꯝꯅ ꯑꯌꯨꯛ ꯉꯟꯅ ꯍꯧꯗꯨꯅ ꯏꯔꯨꯖ ꯃꯥꯏꯊꯖꯔꯒ ꯀꯣꯅꯨꯡ ꯃꯥꯏꯀꯩ ꯄꯥꯡꯈꯤ꯫ ꯃꯍꯥꯛꯅ ꯑꯁꯨꯝ ꯂꯝꯖꯥꯎꯗ ꯂꯥꯛꯄ ꯃꯇꯝꯗ ꯏꯈꯪ ꯈꯪꯍꯧꯗꯅ ꯃꯍꯥꯛꯀꯤ ꯃꯃꯥꯡꯗ ꯍꯤꯡꯆꯥꯕꯤꯗꯨ ꯉꯪꯂꯒ ꯄꯥꯏꯁꯤꯜꯂꯛꯈꯤ꯫ ꯍꯤꯡꯆꯥꯕꯤꯗꯨꯒꯤ ꯁꯞꯇ꯭ꯔ ꯑꯗꯨꯗ ꯍꯅꯨꯕꯤꯗꯨꯗꯤ ꯀꯤꯕꯅ ꯊꯛ ꯊꯛ ꯅꯤꯛꯂꯝꯃꯤ꯫ ꯇꯨꯃꯤꯟꯅ ꯂꯦꯞꯂꯝꯃꯤ꯫ ꯃꯇꯝ ꯑꯗꯨꯗ ꯍꯤꯡꯆꯥꯕꯤ ꯑꯗꯨꯁꯨ ꯉꯪꯂꯒ ꯂꯥꯎꯔꯛꯈꯤ, "ꯍꯥ ꯍꯥ, ꯍꯅꯨꯕꯤ, ꯅꯪ ꯉꯁꯤꯗꯤ ꯑꯩꯒꯤ ꯆꯤꯟꯖꯥꯛ ꯑꯣꯏꯕ ꯇꯥꯔꯦꯗꯣ!" ꯍꯅꯨꯕꯤꯗꯨ ꯍꯤꯡꯆꯥꯕꯤꯗꯨꯗ ꯀꯤꯅ ꯌꯦꯡꯉꯤ, ꯑꯗꯨꯒ ꯍꯥꯏꯔꯝꯃꯤ, "ꯍꯦ ꯍꯦ, ꯍꯤꯡꯆꯥꯕꯤ ꯏꯕꯦꯝꯃ, ꯅꯕꯦꯟꯗꯤ ꯑꯍꯜ ꯑꯣꯏꯔꯦ, ꯆꯥꯕ ꯍꯥꯎꯔꯔꯣꯏ꯫ ꯑꯗꯨꯒꯤ ꯁꯔꯨꯛꯄꯨꯗꯤ ꯑꯩꯒꯤ ꯌꯨꯝꯗ ꯂꯩꯍꯧꯔꯤꯕ ꯇꯒꯠ ꯇꯒꯠ ꯇꯦꯛꯄꯤ ꯂꯩꯁꯥꯕꯤ ꯃꯉꯥꯗꯣ ꯃꯈꯣꯏ ꯑꯣꯏꯅ ꯆꯥꯕꯤꯌꯨ꯫" ꯍꯅꯨꯕꯤꯗꯨꯒꯤ ꯋꯥꯗꯨ ꯇꯥꯔꯨꯕꯗ ꯍꯤꯡꯆꯥꯕꯤꯗꯨ ꯈꯥꯛꯅ ꯈꯥꯛꯅ ꯅꯣꯛꯂꯝꯃꯤ꯫ ꯍꯅꯨꯕꯤꯗꯨꯒꯤ ꯃꯌꯨꯝ ꯇꯝꯅ ꯄꯥꯏꯔꯒ ꯆꯠꯈꯤ꯫ ꯍꯅꯨꯕꯤꯗꯨꯁꯨ ꯀꯤꯕꯅ ꯃꯔꯝ ꯑꯣꯏꯔꯒ ꯍꯥꯏꯈꯩ ꯍꯥꯏꯗꯣꯛꯂꯨꯔꯒ ꯑꯃꯨꯛꯁꯨ ꯃꯆꯤꯟ ꯃꯅꯥꯎ ꯃꯉꯥꯗꯨꯒꯤ ꯈꯟꯕꯗ ꯅꯨꯡꯉꯥꯏꯔꯛꯂꯝꯗꯦ꯫ ꯃꯔꯝ ꯑꯗꯨꯅ ꯊꯨꯅꯃꯛ ꯀꯣꯅꯨꯡ ꯀꯥꯕꯒꯤ ꯃꯍꯨꯠ ꯃꯌꯨꯝꯂꯣꯝꯗ ꯍꯜꯂꯛꯂꯝꯃꯤ꯫ ꯑꯁꯣꯝꯗ ꯍꯤꯡꯆꯥꯕꯤ ꯑꯗꯨꯅ ꯍꯅꯨꯕꯤ ꯁꯥꯔꯒ ꯍꯅꯨꯕꯤꯒꯤ ꯃꯌꯨꯝꯗ ꯆꯪꯁꯤꯜꯂꯛꯂꯝꯃꯤ꯫ ꯀꯣꯅꯨꯡ ꯀꯥꯒꯅꯤ ꯍꯥꯏꯅ ꯀꯥꯈ꯭ꯔꯒ ꯊꯨꯅ ꯍꯜꯂꯛꯄ ꯑꯗꯨꯗ ꯃꯆꯤꯟ ꯃꯅꯥꯎ ꯃꯉꯥ ꯑꯗꯨꯗꯤ ꯏꯄꯥ ꯄꯥꯈꯠꯂꯝꯃꯤ꯫ ꯑꯗꯨꯅ ꯃꯁꯦꯝ ꯑꯍꯜꯗꯨꯅ ꯄꯥꯈꯠꯅ ꯍꯪꯉꯤ, "ꯑꯦ, ꯑꯕꯣꯛ, ꯑꯕꯣꯛꯄꯨ ꯀꯔꯤ ꯇꯧꯔꯕꯒꯦ? ꯇꯟꯅ ꯍꯜꯋꯥꯏꯔꯛꯂꯤꯕꯁꯤꯕꯣ?" ꯍꯤꯡꯆꯥꯕꯤꯅ ꯑꯣꯟꯕ ꯍꯅꯨꯕꯤꯗꯨ ꯃꯈꯣꯜ ꯏꯁꯤ ꯁꯤꯁꯤꯟꯅꯔꯗꯨꯅ ꯈꯨꯝꯂꯛꯂꯝꯃꯤ, "ꯏꯁꯨ ꯏꯕꯦꯝꯃ, ꯅꯕꯦꯟ ꯀꯣꯛꯁꯦ ꯉꯥꯎꯕꯅ ꯂꯣꯏꯔꯦ꯫ ꯑꯃꯨꯛꯇ ꯁꯝꯂꯨ ꯂꯥꯎ꯫" ꯍꯤꯡꯆꯥꯕꯤ ꯍꯅꯨꯕꯤꯗꯨ ꯃꯆꯤꯟ ꯃꯅꯥꯎ ꯃꯉꯥ ꯑꯗꯨꯅꯗꯤ ꯃꯕꯦꯟ ꯍꯅꯨꯕꯤꯗꯨꯅꯤ ꯍꯥꯏꯅ ꯈꯟꯗꯨꯅ ꯄꯔꯞ ꯄꯔꯞ ꯆꯦꯟꯁꯤꯜꯂꯒ ꯃꯈꯣꯏ ꯑꯅꯤꯅ ꯁꯝꯂꯒ ꯏꯃꯨꯡꯗ ꯄꯨꯁꯤꯜꯂꯝꯃꯤ꯫ ꯃꯈꯣꯏ ꯃꯉꯥ ꯆꯪꯗꯨꯅ ꯍꯅꯨꯕꯤꯗꯨꯕꯨ ꯁꯦꯕꯥ ꯇꯧꯕꯤꯔꯝꯃꯤ꯫ ꯑꯗꯨꯕꯨ ꯍꯥꯏꯔꯤꯕ ꯇꯥꯟꯖꯥ ꯑꯁꯤꯃꯛꯇꯗ ꯍꯅꯨꯕꯤ ꯑꯁꯦꯡꯕ ꯑꯗꯨꯁꯨ ꯇꯍꯥ ꯇꯍꯥ ꯁꯣꯔ ꯊꯕꯦꯠ ꯊꯕꯦꯠ ꯍꯣꯜꯂꯒ ꯏꯃꯨꯡꯗ ꯆꯪꯂꯛꯈꯤ꯫ ꯆꯞ ꯃꯥꯟꯅꯕ ꯍꯅꯨꯕꯤ ꯑꯅꯤꯗꯨ ꯎꯕꯗꯨꯗ ꯃꯆꯤꯟ ꯃꯅꯥꯎ ꯃꯉꯥꯗꯨꯗꯤ ꯉꯛꯄꯅ ꯑꯃꯅ ꯑꯃꯗ ꯌꯦꯡꯅꯔꯝꯃꯤ꯫ ꯃꯇꯝ ꯑꯗꯨꯗ ꯍꯅꯨꯕꯤ ꯑꯁꯦꯡꯕꯗꯨꯒ ꯍꯤꯡꯆꯥꯕꯤꯅ ꯑꯣꯟꯕ ꯍꯅꯨꯕꯤꯗꯨꯒ ꯃꯈꯣꯏ ꯑꯅꯤꯗꯨ ꯑꯃꯅ ꯑꯃꯗ ꯍꯤꯡꯆꯥꯕꯤꯅ ꯑꯣꯟꯕꯅꯤ ꯍꯥꯏꯗꯨꯅ ꯃꯔꯩ ꯇꯧꯅꯔꯛꯂꯝꯃꯤ꯫ ꯃꯆꯤꯟ ꯃꯅꯥꯎ ꯃꯉꯥ ꯑꯗꯨꯁꯨ ꯀꯔꯝꯕꯅ ꯑꯁꯦꯡꯕ ꯍꯅꯨꯕꯤꯅꯣ, ꯀꯔꯝꯕꯅ ꯍꯤꯡꯆꯥꯕꯤꯅ ꯑꯣꯟꯕꯅꯣ ꯍꯥꯏꯕ ꯈꯟꯗꯣꯛꯐꯝ ꯈꯪꯂꯝꯗꯦ꯫ ꯃꯔꯝ ꯑꯗꯨꯅ ꯍꯅꯨꯕꯤ ꯑꯅꯤꯗꯨꯗ ꯑꯃꯨꯛ ꯌꯦꯡ, ꯑꯗꯨꯒ ꯑꯃꯅ ꯑꯃꯗ ꯑꯃꯨꯛ ꯄꯥꯈꯠꯅ ꯌꯦꯡꯅꯔꯒ ꯂꯩ꯫ ꯑꯗꯨꯕꯨ ꯃꯌꯥꯝꯗꯒꯤ ꯂꯧꯁꯤꯡ ꯂꯩꯕꯤ ꯃꯅꯥꯎꯅꯨꯄꯤ ꯑꯇꯣꯟꯕꯤꯗꯨꯅ ꯃꯌꯥꯝ ꯇꯥꯅꯅꯕ ꯍꯥꯏꯔꯛꯈꯤ, "ꯏꯆꯦ ꯃꯌꯥꯝ, ꯑꯕꯣꯛ ꯑꯅꯤꯁꯨ ꯃꯨꯟꯅ ꯇꯥꯕꯤꯌꯨ꯫ ꯑꯃꯅ ꯑꯃꯕꯨ ꯀꯅꯥꯅꯣ ꯈꯟꯗꯣꯛꯄ ꯉꯝꯗ꯭ꯔꯕꯅꯤꯅ ꯂꯩꯕꯥꯛꯁꯤꯒꯤ ꯏꯅꯤꯡꯊꯧꯗ ꯋꯥꯀꯠꯇꯨꯅ ꯋꯥꯌꯦꯜ ꯇꯧꯍꯜꯂꯁꯤ꯫" ꯃꯅꯥꯎꯅꯨꯄꯤ ꯑꯇꯣꯟꯕꯤꯅ ꯍꯥꯏꯔꯤꯕ ꯋꯥꯐꯝꯗꯨ ꯃꯌꯥꯝ ꯂꯣꯏꯅꯃꯛ ꯌꯥꯅꯔꯝꯃꯤ꯫ ꯀꯣꯅꯨꯡ ꯃꯥꯏꯀꯩ ꯄꯥꯡꯂꯛꯂꯝꯃꯤ꯫ ꯑꯗꯨꯒ ꯋꯥꯐꯝꯗꯨ ꯅꯤꯡꯊꯧꯗ ꯃꯔꯤꯛ ꯆꯨꯝꯅ ꯇꯝꯂꯝꯃꯤ꯫ ꯋꯥꯐꯝꯗꯨ ꯇꯥꯔꯕ ꯃꯇꯨꯡꯗ ꯅꯤꯡꯊꯧꯁꯨ ꯋꯥꯈꯜ ꯃꯨꯟꯅ ꯇꯧꯔꯝꯃꯤ꯫ ꯑꯗꯨꯒ ꯍꯥꯏꯔꯛꯈꯤ, "ꯍꯥꯏ ꯍꯥꯏ, ꯀꯅꯥ ꯀꯅꯥ ꯂꯩ? ꯌꯥꯝꯅ ꯊꯨꯅ ꯀꯣꯅꯨꯡꯒꯤ ꯁꯥꯔꯦꯜ ꯀꯠꯐꯝꯗꯣ ꯃꯩꯖꯥꯎ ꯍꯧꯒꯗꯕꯅꯤ꯫" ꯅꯤꯡꯊꯧꯒꯤ ꯌꯥꯊꯪ ꯐꯪꯂꯕꯗꯨꯗ ꯃꯅꯥꯏ ꯃꯁꯜ ꯈꯔꯅ ꯁꯥꯔꯦꯜ ꯀꯠꯐꯝꯗꯨꯗ ꯑꯗꯨꯛꯀꯤ ꯃꯇꯤꯛ ꯌꯥꯝꯅ ꯄꯥꯛ ꯆꯥꯎꯅ ꯃꯩꯖꯥꯎ ꯍꯧꯔꯝꯃꯤ꯫ ꯑꯗꯨꯒ ꯈꯨꯗꯛꯇ ꯍꯅꯨꯕꯤ ꯑꯅꯤ ꯑꯗꯨꯗ ꯃꯩꯖꯥꯎ ꯑꯗꯨꯕꯨ ꯀꯥꯟꯕ ꯉꯝꯕꯅ ꯑꯁꯦꯡꯕ ꯍꯅꯨꯕꯤ ꯑꯣꯏꯒꯗꯧꯔꯤꯕꯅꯤ ꯍꯥꯏꯔꯝꯃꯤ꯫ ꯃꯗꯨ ꯇꯥꯕꯗ ꯑꯁꯦꯡꯕ ꯍꯅꯨꯕꯤꯗꯨꯗꯤ ꯅꯤꯡꯕ ꯀꯥꯏꯔꯝꯃꯤ꯫ ꯃꯤꯠꯂꯨ ꯄꯤꯔꯥꯡ ꯏꯍꯧꯅ ꯃꯊꯃꯣꯏꯗ, "ꯑꯣꯍ, ꯃꯇꯝ ꯑꯁꯤꯗ ꯑꯁꯦꯡꯕ ꯑꯆꯨꯝꯕ ꯍꯥꯏꯕꯗꯣ ꯂꯩꯇ꯭ꯔꯕ ꯃꯥꯜꯂꯦ꯫ ꯁꯣꯜꯂꯕ ꯍꯅꯨꯕꯤ ꯑꯩꯅ ꯀꯔꯝꯅ ꯃꯩꯖꯥꯎ ꯑꯁꯤꯕꯨ ꯀꯥꯟꯕ ꯉꯝꯗꯧꯔꯤꯕꯅꯣ?" ꯍꯥꯏꯗꯨꯅ ꯈꯟꯖꯔꯝꯃꯤ꯫ ꯑꯁꯤ ꯈꯟꯗꯨꯅ ꯍꯅꯨꯕꯤꯗꯨꯗꯤ ꯃꯩ ꯍꯧꯔꯤꯕꯗꯨꯒꯤ ꯃꯄꯥꯟꯗ ꯑꯁꯤꯕꯒꯤ ꯃꯇꯝ ꯉꯥꯏꯔꯒ ꯂꯩꯔꯝꯃꯤ꯫ ꯑꯗꯨꯕꯨ ꯍꯤꯡꯆꯥꯕꯤꯅ ꯑꯣꯟꯕ ꯍꯅꯨꯕꯤꯗꯨꯗꯤ ꯀꯔꯤꯁꯨ ꯂꯩꯕ ꯊꯕꯛ ꯅꯠꯇꯦ ꯈꯟꯗꯨꯅ ꯃꯣꯃꯣꯟ ꯅꯣꯛꯇꯨꯅ ꯃꯩꯖꯥꯎꯗꯨꯕꯨ ꯀꯥꯜꯂꯝꯃꯤ꯫ ꯍꯅꯨꯕꯤꯗꯨꯅ ꯃꯩ ꯃꯊꯛꯇ ꯄꯥꯏꯔꯤꯉꯩ ꯃꯇꯝꯗꯨꯗ ꯅꯤꯡꯊꯧꯅ ꯃꯅꯥꯏꯁꯤꯡꯗ ꯘꯤ ꯊꯥꯎ ꯍꯦꯟꯅ ꯍꯥꯞꯆꯤꯜꯂꯨ ꯍꯥꯏꯔꯝꯃꯤ꯫ ꯘꯤ ꯊꯥꯎꯁꯤꯡ ꯍꯦꯟꯅ ꯍꯥꯞꯆꯤꯟꯕꯗꯨꯗ ꯍꯅꯨꯕꯤ ꯑꯣꯜꯂꯝꯕ ꯍꯤꯡꯆꯥꯕꯤꯗꯨ ꯃꯩꯅ ꯆꯥꯛꯊꯦꯛꯂꯛꯄ ꯑꯗꯨꯗ ꯑꯁꯦꯡꯕ ꯍꯤꯡꯆꯥꯕꯤ ꯑꯣꯟꯗꯨꯅ ꯄꯥꯏꯒꯦ ꯇꯧꯔꯝꯃꯤ꯫ ꯑꯗꯨꯕꯨ ꯃꯇꯝ ꯑꯗꯨꯗ ꯅꯤꯡꯊꯧ ꯃꯅꯥꯏ ꯈꯔꯅ ꯍꯤꯡꯆꯥꯕꯤꯗꯨ ꯂꯥꯡꯅ ꯐꯥꯔꯝꯃꯤ꯫ ꯃꯇꯧ ꯑꯗꯨꯗ ꯍꯤꯡꯆꯥꯕꯤꯗꯨ ꯉꯔꯪ ꯉꯔꯪ ꯉꯪꯂꯒ ꯁꯥꯎꯅ ꯆꯩꯔꯛꯈꯤ꯫ "ꯍꯦ ꯆꯤꯟꯊꯤꯕ ꯅꯤꯡꯊꯧ, ꯑꯩꯕꯨ ꯃꯩꯖꯥꯎ ꯑꯁꯤꯗ ꯀꯥꯜꯍꯜꯂꯒ ꯐꯥꯅꯅꯕ ꯊꯧꯔꯥꯡ ꯇꯧꯕꯗꯤ ꯃꯤꯅꯝ ꯁꯣꯔꯤ ꯆꯥꯕꯅꯤ, ꯀꯥꯎꯒꯅꯨ!" ꯅꯤꯡꯊꯧꯅ ꯈꯨꯝꯃꯤ, "ꯀꯔꯤ ꯍꯥꯏꯕ? ꯍꯤꯡꯆꯥꯕꯤ, ꯀꯔꯝꯕ ꯇꯥꯏꯕꯪ ꯃꯤꯅꯕꯨ ꯃꯩꯖꯥꯎ ꯀꯥꯟꯕ ꯉꯝꯒꯗꯒꯦ? ꯑꯩꯅ ꯅꯪꯒꯤ ꯑꯁꯦꯡꯕꯗꯣ ꯈꯪꯗꯣꯛꯀꯦ ꯍꯥꯏꯗꯅ ꯂꯥꯡ ꯊꯥꯛꯂꯤꯕꯅꯤ꯫ ꯍꯥꯏ, ꯀꯅꯥ ꯂꯩ? ꯃꯁꯤꯒꯤ ꯇꯧꯉꯝꯕꯤ ꯍꯤꯡꯆꯥꯕꯤꯁꯦ ꯁꯔꯪ ꯃꯅꯨꯡꯗ ꯂꯪꯁꯤꯜꯂꯒ ꯊꯝꯃꯨ!" ꯅꯤꯡꯊꯧꯒꯤ ꯂꯧꯁꯤꯡ ꯆꯥꯎꯕ ꯃꯇꯧꯗꯨ ꯎꯕꯗꯨꯗ ꯍꯅꯨꯕꯤ ꯑꯃꯗꯤ ꯃꯆꯤꯟ ꯃꯅꯥꯎ ꯃꯉꯥ ꯑꯗꯨꯅ ꯅꯤꯡꯊꯧꯕꯨ ꯍꯟꯅ ꯍꯟꯅ ꯊꯥꯒꯠꯂꯝꯃꯤ꯫ ꯃꯇꯝ ꯑꯗꯨꯗ ꯅꯤꯡꯊꯧ ꯑꯗꯨꯅ ꯃꯈꯣꯏ ꯃꯉꯥꯗ ꯃꯨꯟꯅ ꯌꯦꯡꯂꯛꯄ ꯃꯇꯝꯗꯗꯤ ꯃꯈꯣꯏ ꯃꯌꯥꯝꯒꯤ ꯃꯅꯨꯡꯗ ꯈ꯭ꯋꯥꯏꯒꯤ ꯑꯇꯣꯟꯕꯤꯗꯨ ꯑꯄꯥꯝ ꯅꯨꯡꯁꯤ ꯐꯥꯎꯔꯝꯃꯤ꯫ ꯃꯔꯝ ꯑꯗꯨꯅ ꯅꯨꯃꯤꯠ ꯑꯗꯨꯗꯒꯤ ꯅꯤꯡꯊꯧꯅ ꯃꯆꯤꯟ ꯃꯅꯥꯎꯒꯤ ꯈ꯭ꯋꯥꯏꯒꯤ ꯏꯇꯣꯟ ꯇꯣꯟꯕꯤꯗꯨ ꯂꯩꯃꯔꯦꯝꯕꯤ ꯐꯝꯕꯥꯜ ꯊꯤꯟꯗꯣꯛꯂꯝꯃꯤ꯫ ꯑꯗꯨꯒ ꯃꯆꯦ ꯃꯔꯤ ꯑꯗꯨꯅ ꯐꯝꯅꯥꯏꯕ ꯃꯔꯤꯗ ꯊꯥꯖꯔꯝꯃꯤ꯫ ꯃꯇꯧ ꯑꯁꯨꯝ ꯇꯧꯅ ꯃꯆꯤꯟ ꯃꯅꯥꯎ ꯃꯉꯥꯗꯨ ꯑꯋꯥ ꯑꯅꯥ ꯌꯥꯎꯗꯅ ꯅꯨꯡꯉꯥꯏ ꯌꯥꯏꯐꯅ ꯄꯥꯟꯈꯤ꯫